ꯈꯨꯗꯣꯜ꯫ ꯄꯥꯔꯤ ꯂꯩꯇ꯭ꯔꯕꯁꯨ ꯃꯇꯥꯎ ꯊꯦꯝꯕꯗꯤ ꯍꯤꯡꯂꯤꯅ꯫ ꯀꯁꯥꯔꯗꯒꯤ ꯂꯥꯛꯈꯤꯕ ꯈꯔ ꯀꯨꯏꯔꯦ꯫ ꯃꯥ ꯂꯩꯔꯝꯂꯕ ꯃꯇꯥꯎꯒꯤ ꯑꯉꯣꯝꯕꯨ ꯑꯗꯨꯛ ꯅꯤꯡꯊꯦꯝ ꯃꯥꯅ ꯂꯥꯛꯆꯔꯝꯂꯣꯏ꯫ ꯅꯣꯛꯅ ꯅꯣꯛꯅ ꯃꯇꯥꯎꯒꯤꯗꯃꯛ ꯊꯦꯝꯕꯅ ꯊꯋꯥꯏꯅ ꯄꯣꯟꯊꯥ ꯑꯣꯏꯔꯝꯒꯅꯤ꯫ ꯃꯆꯜ ꯁꯛꯄꯤ ꯍꯦꯃꯥꯅ ꯑꯁꯨꯛ ꯍꯤꯡꯉꯝꯗꯅ ꯍꯤꯡꯂꯝꯂꯣꯏ꯫ ꯑꯗꯨꯕꯨ ꯍꯧꯈ꯭ꯔꯕꯗꯤ ꯍꯧꯈ꯭ꯔꯦ꯫ ꯊꯦꯝꯕ ꯄꯦꯟꯗꯦ, ꯑꯗꯨꯛ ꯄꯦꯟꯗꯦ꯫ ꯃꯥꯅ ꯃꯈ꯭ꯌꯥꯠ ꯆꯤꯛꯇꯨꯅ ꯑꯁꯨꯛ ꯀꯨꯏꯕꯁꯤ ꯇꯨꯃꯤꯟ ꯂꯩꯔꯨꯕꯒꯤ ꯃꯔꯝ ꯑꯃꯁꯨ ꯆꯥꯎꯅ ꯂꯩꯔꯤ꯫ ꯀꯣꯟꯅ ꯈꯪꯁꯤ ꯃꯥ꯫ ꯊꯥꯒꯣꯏꯒ ꯂꯣꯟꯅ ꯄꯥꯎ ꯐꯥꯎꯅꯗꯨꯅ ꯍꯦꯃꯥꯕꯨ ꯅꯤꯡꯊꯦꯝꯅ ꯁꯅꯥ ꯀꯣꯅꯨꯡꯗ ꯄꯨꯔꯛꯈ꯭ꯔꯕ ꯃꯇꯨꯡ, ꯊꯦꯝꯕꯅ ꯍꯦꯃꯥꯅ ꯆꯦꯟꯊꯣꯛꯂꯛꯄ ꯌꯥꯅꯕꯒꯤ ꯂꯝꯕꯤ ꯌꯥꯠꯈꯤꯕꯅꯤ꯫ ꯂꯣꯏꯅꯅ ꯍꯦꯃꯥ ꯃꯇꯦꯡꯅ ꯃꯃꯥ ꯁꯛꯄꯤ ꯄꯥꯔꯤ ꯄꯣꯛꯄꯤ ꯈꯣꯝꯗꯣꯟꯕꯤꯕꯨꯁꯨ ꯀꯟꯅꯤꯡꯏ꯫ ꯀꯣꯅꯨꯡ ꯂꯩꯅꯨꯡꯁꯪꯗꯒꯤ ꯂꯧꯊꯣꯛꯅꯤꯡꯏ꯫ ꯃꯁꯤꯅ ꯃꯇꯥꯎ ꯂꯃꯟ ꯁꯤꯡꯕ ꯁꯛꯀꯦ ꯈꯨꯃꯟ ꯊꯦꯝꯕꯅ ꯅꯤꯡꯈꯤꯕ꯫ ꯍꯦꯃꯥꯅ ꯅꯤꯡꯊꯦꯝ ꯃꯥꯕꯨ ꯌꯥꯁꯤꯟꯅꯕꯗꯤ ꯑꯗꯨꯝ ꯅꯥꯟꯊꯣꯛꯅꯕ ꯍꯣꯠꯅꯕꯅꯤ꯫ ꯃꯅꯦꯝꯕꯨ ꯊꯥꯒꯣꯏꯕꯨ ꯀꯟꯒꯦ ꯅꯤꯡꯈꯤꯕꯅꯤ꯫ ꯊꯥꯒꯣꯏꯗ ꯊꯦꯝꯕꯅ ꯍꯥꯏꯔꯛꯈꯤꯕ ꯋꯥ ꯊꯥꯒꯣꯏꯅ ꯑꯃꯨꯛ ꯍꯦꯃꯥꯕꯨ ꯏꯜꯍꯟꯕꯅꯤ꯫ ꯃꯇꯧꯅ ꯑꯗꯨꯝ ꯑꯣꯏꯈ꯭ꯔꯕꯁꯨ ꯇꯣꯜꯂꯕꯤ ꯊꯃꯣꯏ ꯑꯗꯨꯗꯤ ꯃꯥꯒꯤ ꯂꯣꯌꯨꯝꯕꯒꯤꯅꯤꯗꯣ꯫ ꯋꯥꯈꯜꯗ ꯑꯃꯛꯄ ꯄꯣꯛꯈꯤꯗꯦ ꯃꯤꯀꯨꯞ ꯑꯃ ꯐꯥꯎꯕ꯫ ꯊꯃꯣꯏꯗ ꯅꯤꯡꯖꯔꯤꯕ ꯃꯥꯒꯤ ꯂꯣꯌꯨꯝꯕꯕꯨ ꯃꯤꯀꯨꯞ ꯑꯃ ꯀꯥꯎꯉꯝꯈꯤꯗꯦ꯫ ꯍꯦꯃꯥ ꯃꯈꯨꯠꯅ ꯃꯅꯦꯝ ꯈꯨꯔꯥꯏ ꯂꯩꯃ ꯄꯂꯦꯝ ꯁꯛꯄꯤꯒꯤ ꯃꯥꯏꯗ ꯃꯤꯐꯨꯈꯤꯕꯁꯨ ꯃꯇꯥꯡꯅ ꯌꯥꯗꯕꯒꯤꯅꯤꯗꯣ꯫ ꯃꯅꯦꯝ ꯃꯈꯣꯡꯗ ꯇꯨꯗꯨꯅ ꯂꯥꯜꯂꯦ ꯍꯥꯏꯖꯈ꯭ꯔꯦ꯫ ꯅꯤꯡꯊꯦꯝ ꯃꯥꯡꯗ ꯃꯇꯧ ꯁꯥꯁꯤꯟꯅꯕꯁꯤꯡ ꯑꯗꯨ ꯑꯁꯦꯡꯕ ꯃꯥꯜꯍꯟꯅꯕꯒꯤꯗꯃꯛ ꯑꯗꯨꯝ ꯈꯣꯝꯗꯣꯟꯕꯤꯅ ꯌꯥꯕꯤꯗꯨꯅ ꯁꯤꯟꯖꯈꯤꯕꯅꯤ꯫ ꯈꯣꯝꯗꯣꯟꯕꯤꯅ ꯃꯃꯧ ꯍꯦꯃꯥꯕꯨ ꯉꯥꯛꯄꯤꯈ꯭ꯔꯦ꯫ ꯁꯤꯌꯣꯝ ꯅꯨꯡꯒꯤ ꯂꯣꯌꯨꯝꯕ ꯈꯨꯗꯣꯜ ꯀꯟꯕ ꯉꯝꯅꯕꯒꯤꯗꯃꯛ ꯅꯤꯡꯊꯦꯝꯕꯨ ꯃꯤꯅꯝꯈꯤꯕꯅꯤ ꯍꯦꯃꯥ ꯃꯥꯅ꯫ ꯍꯧꯖꯤꯛꯅ ꯀꯔꯤ ꯑꯣꯏꯕ? ꯁꯨꯝ ꯆꯦꯜꯂꯛꯏ꯫ ꯍꯦꯃꯥꯕꯨ ꯊꯥꯒꯣꯏꯅ ꯁꯝꯕꯤ꯫ ꯈꯣꯝꯗꯣꯟꯕꯤ ꯃꯁꯥ ꯑꯗꯨꯛ ꯁꯣꯟꯖꯤꯜꯂꯦ, ꯆꯦꯟꯉꯝꯂꯛꯇ꯭ꯔꯦꯗꯣ꯫ ꯑꯗꯨꯕꯨ ꯈꯔꯇ ꯉꯥꯏꯔꯦꯀꯣ꯫ ꯈꯨꯃꯟ ꯊꯦꯝꯕꯅ ꯌꯧꯔꯛꯎ ꯍꯥꯏꯕ ꯃꯐꯝ ꯑꯗꯨ ꯌꯧꯗꯕ ꯌꯥꯗꯦꯀꯣ꯫ ꯑꯩ ꯊꯧꯅꯥ ꯍꯟꯕ ꯌꯥꯗꯦ꯫ ꯃꯃꯧ ꯍꯦꯃꯥꯕꯨ, ꯃꯁꯨ ꯏꯁꯤꯡ ꯑꯁꯤꯕꯨ ꯀꯟꯗꯕ ꯌꯥꯗꯦꯗꯀꯣ꯫ ꯃꯇꯨꯡꯔꯣꯝꯗ ꯂꯥꯟꯕꯥꯎ ꯂꯥꯎꯗꯨꯅ ꯇꯥꯟꯅꯔꯛꯂꯤꯕ ꯅꯤꯡꯊꯦꯝ ꯂꯥꯟꯃꯤꯒꯤ ꯌꯥꯡꯒꯣꯏ ꯈꯨꯔꯨꯞ ꯃꯈꯣꯜ ꯁꯨꯝ ꯁꯨꯝ ꯅꯛꯁꯤꯜꯂꯛꯏ꯫ ꯍꯦꯃꯥ ꯃꯇꯨꯡ ꯍꯟꯅ ꯌꯦꯡꯉꯝꯗꯦ꯫ ꯍꯟꯖꯤꯟꯅ ꯅꯤꯡꯊꯦꯝ ꯃꯈꯨꯠ ꯆꯟꯈ꯭ꯔꯕ ꯊꯋꯥꯏ ꯑꯗꯨ ꯊꯥꯔꯒꯅꯤ꯫ ꯂꯣꯌꯨꯝꯕ ꯃꯇꯨꯡ ꯏꯟꯈ꯭ꯔꯒꯅꯤ ꯋꯥꯔꯦꯞꯄꯤ꯫ ꯅꯤꯡꯊꯦꯝ ꯃꯈꯨꯠꯅ ꯃꯥꯒꯤ ꯍꯛꯆꯥꯡꯗ ꯑꯃꯨꯛ ꯍꯟꯅꯗꯤ ꯊꯦꯡꯍꯟꯈ꯭ꯔꯔꯣꯏꯀꯣ꯫ ꯑꯣ, ꯋꯥꯔꯧꯅꯨꯀꯣ, ꯇꯥꯏꯕꯪ ꯐꯥꯎꯗ꯭ꯔꯤꯕ ꯅꯋꯥ ꯑꯄꯤꯁꯛ ꯅꯪꯕꯨ꯫ ꯄꯟꯊꯧ ꯃꯇꯨꯡ ꯏꯟꯈ꯭ꯔꯁꯤ, ꯏꯃꯥꯕꯨ ꯋꯥꯔꯧꯅꯨꯀꯣ꯫ ꯄꯤꯔꯥꯡꯅ ꯈꯖꯥꯏ ꯑꯅꯤ ꯇꯔꯪ ꯇꯔꯪ, ꯃꯌꯥ ꯀꯥ ꯅꯤꯡꯁꯥ ꯍꯣꯜꯂꯤꯕ ꯂꯥꯟꯃꯤ ꯇꯦꯡꯒꯣꯜ ꯌꯥꯝꯅ ꯅꯛꯁꯤꯜꯂꯛꯂꯤ꯫ ꯑꯗꯨꯕꯨ ꯅꯥꯀꯜꯗ ꯂꯨꯝꯗꯨꯅ ꯂꯩꯔꯝꯕ ꯁꯦꯝ ꯁꯥꯔꯝꯂꯕ ꯈꯨꯃꯟ ꯊꯦꯝꯕ ꯑꯣꯏꯒꯅꯤ ꯇꯝꯕ ꯑꯃ ꯆꯣꯡꯊꯣꯛꯂꯛꯏ꯫ ꯈꯨꯗꯛꯇ ꯍꯥꯕꯨꯡ ꯃꯔꯨꯝ ꯑꯃꯔꯣꯝꯗ ꯄꯨꯁꯤꯟꯈꯤ ꯅꯨꯄꯤ ꯑꯍꯨꯝ ꯑꯗꯨꯕꯨ꯫ ꯐꯖꯅ ꯀꯣꯝ ꯇꯧꯗꯨꯅ ꯁꯦꯝ ꯁꯥꯔꯝꯂꯤ꯫ ꯀꯣꯝ ꯃꯅꯨꯡꯗ ꯊꯥꯡꯊꯈꯤ ꯅꯨꯄꯤ ꯑꯍꯨꯝꯗꯨ ꯃꯊꯪ ꯃꯊꯪ꯫ ꯑꯉꯣꯝ ꯂꯥꯟꯃꯤ ꯍꯤꯡꯍꯧꯕ ꯈꯔꯁꯨ ꯂꯩꯔꯝꯃꯤ꯫ ꯈꯣꯝꯗꯣꯟꯕꯤ ꯃꯤꯀꯨꯞꯇꯨꯗ ꯅꯣꯛꯂꯨ꯫ ꯀꯨꯏꯅ ꯎꯒꯦ ꯐꯪꯖꯈꯤꯗ꯭ꯔꯕ ꯃꯆꯥ ꯑꯉꯝꯍꯜꯕꯨ ꯎꯖꯕꯗ꯫ ꯃꯥꯒꯤ ꯂꯟꯆꯦꯟꯕ, ꯏꯃꯥꯒꯤ ꯊꯦꯝꯕ꯫ ꯂꯟꯆꯦꯟꯕ ꯂꯩꯔꯝꯂꯦ꯫ ꯇꯨꯃꯤꯟ ꯇꯨꯃꯤꯟ ꯂꯩꯅꯩ ꯀꯣꯝ ꯃꯅꯨꯡꯗ꯫ ꯏꯀꯥꯟ ꯀꯥꯟꯅꯗ ꯌꯥꯡꯒꯣꯏ ꯈꯨꯔꯨꯞ ꯁꯪꯒꯨꯗꯨꯒꯤ ꯃꯈꯣꯜꯅ ꯃꯈꯣꯏꯅ ꯂꯩꯔꯤꯕ ꯃꯐꯝꯗꯨꯗ ꯐꯥꯎꯗꯨꯅ ꯆꯠꯈꯤ꯫ ꯈꯨꯔꯨꯞ ꯃꯈꯣꯜ ꯂꯦꯞꯈꯤ꯫ ꯇꯥꯔꯛꯏ ꯑꯗꯨꯛ ꯌꯥꯛꯄ ꯅꯤꯡꯊꯦꯝꯒꯤ ꯈꯣꯟꯖꯦꯜ꯫ ꯄꯨꯝꯅꯃꯛꯅ ꯈꯣꯟꯖꯦꯜ ꯑꯗꯨ ꯃꯁꯛ ꯈꯪꯏ꯫ ꯑꯁ꯭ꯋꯥꯏꯗ ꯃꯥꯡꯈꯤꯕꯅꯤ ꯊꯤꯌꯨ꯫ ꯂꯩꯔꯝꯕ ꯂꯣꯠꯂꯝꯕ ꯄꯨꯝꯕ ꯃꯊ꯭ꯋꯥꯏꯂꯣ꯫ ꯅꯕꯦꯝꯃꯈꯛ ꯈꯥꯛꯎ꯫ ꯃꯥꯕꯨꯗꯤ ꯁꯣꯛꯄ ꯌꯥꯗꯦ꯫ ꯏꯌꯥ, ꯂꯥꯛꯆꯩꯗ꯫ ꯃꯤꯅꯥꯏ ꯅꯨꯕꯤ ꯈꯪꯒꯅꯤꯗꯣ꯫ ꯍꯦꯛ ꯐꯪꯕꯗ ꯅꯆꯥ ꯁꯦꯠꯇꯨꯅ ꯃꯨꯟꯒꯦ꯫ ꯅꯉꯛꯁꯝ ꯊꯧꯔꯤ ꯊꯨꯗꯨꯅ ꯍꯨꯏ ꯑꯃꯣꯝꯒꯨꯝ ꯈꯣꯡꯌꯥ ꯂꯦꯛꯍꯟꯒꯦꯗꯣ ꯁꯔꯤꯁꯣ꯫ ꯅꯤꯡꯊꯦꯝ ꯌꯥꯡꯒꯣꯏ ꯊꯛꯇ ꯃꯈꯨꯠꯁꯨ ꯊꯥꯡꯁꯥꯡ ꯄꯥꯏꯗꯨꯅ ꯃꯃꯤꯠ ꯑꯅꯤ ꯏꯔꯪ ꯂꯪ꯫ ꯈꯥꯝꯕꯤ ꯃꯩꯍꯧꯕꯅ ꯋꯥꯇꯣꯜꯂꯣꯝ ꯄꯨꯛꯆꯦꯞꯇꯒꯤ ꯏ ꯆꯦꯟꯊꯔꯤ꯫ ꯍꯦꯃꯥꯅ ꯊꯥꯡꯊꯤꯜꯂꯝꯕ ꯃꯐꯝꯗꯨꯗꯅꯤ꯫ ꯉꯛꯁꯝꯗꯁꯨ ꯊꯥꯡꯌꯥꯅ ꯌꯥꯠꯈꯤꯕꯒꯤ ꯏꯈꯦꯡ ꯆꯦꯟꯊꯔꯤ꯫ ꯑꯗꯨꯕꯨ ꯑꯅꯥ ꯈꯪꯈꯤꯗ꯭ꯔꯦ꯫ ꯃꯅꯥꯏ ꯂꯥꯟꯃꯤ ꯑꯃꯅ ꯃꯇꯧꯗꯨꯗ ꯃꯀꯣꯛ ꯅꯣꯟꯅ ꯀꯤꯅ ꯍꯥꯏꯔꯛꯏ꯫ ꯂꯥꯏꯅꯤꯡꯊꯧ, ꯑꯁꯣꯛꯄꯗꯨ ꯑꯃꯨꯛꯇ ꯍꯥꯟꯅ ꯅꯅꯥꯏ ꯑꯩꯈꯣꯏꯅ ꯌꯦꯡꯖꯒꯦꯗꯣ꯫ ꯏꯌꯥꯝꯅ ꯁꯅꯥ ꯍꯛꯆꯥꯡ ꯑꯗꯨ ꯂꯨꯞꯂꯦꯗꯣ꯫ ꯍꯩ ꯋꯥꯔꯛꯇꯕ! ꯑꯩꯒꯤ ꯌꯥꯊꯪ ꯏꯟꯗꯕ ꯅꯍꯥꯛ ꯅꯊ꯭ꯋꯥꯏ ꯂꯧꯔꯥ ꯍꯥ? ꯅꯅꯥꯏꯕꯨ ꯉꯥꯛꯄꯤꯌꯨ ꯂꯥꯏꯅꯤꯡꯊꯧ꯫ ꯑꯩꯒꯤ ꯑꯁꯣꯛꯄꯁꯤꯗꯤ ꯑꯔꯥꯏꯕꯅꯤ꯫ ꯊꯤꯌꯨ, ꯎꯞꯂꯝꯕ ꯎꯅꯥ ꯂꯣꯡꯊꯣꯛꯎ, ꯂꯣꯡꯂꯝꯕ ꯎꯅꯥ ꯎꯞꯁꯤꯜꯂꯨ꯫ ꯅꯥꯄꯤ ꯃꯀꯥ ꯑꯃ ꯐꯥꯎ ꯈꯥꯛꯇ ꯊꯤꯌꯨ ꯅꯕꯦꯝꯃꯕꯨ꯫ ꯐꯒꯅꯤ, ꯂꯥꯏꯅꯤꯡꯊꯧꯒꯤ ꯌꯥꯊꯪ ꯑꯗꯨꯃꯛ꯫" ꯀꯣꯝ ꯃꯅꯨꯡꯗꯨꯗ ꯑꯃꯝꯕ ꯃꯔꯛ ꯑꯗꯨꯗ ꯍꯦꯃꯥ ꯃꯤꯍꯨꯟ ꯇꯤꯡ ꯇꯤꯡ꯫ ꯃꯁꯥꯒꯤꯗꯤ ꯈꯟꯗꯦ, ꯃꯈꯣꯏꯕꯨ ꯍꯦꯛ ꯅꯤꯡꯊꯦꯝ ꯂꯥꯟꯃꯤꯁꯤꯡꯗꯨꯅ ꯐꯪꯈꯤꯕꯗ ꯂꯣꯏꯔꯦꯗꯀꯣ꯫ ꯃꯅꯦꯝ ꯑꯍꯜ ꯑꯣꯏꯔꯕꯤ ꯃꯇꯩ ꯏꯕꯨꯡꯉꯣ, ꯃꯕꯨꯡ ꯁꯛꯄ ꯊꯦꯝꯕ ꯃꯇꯥ ꯊꯥꯒꯣꯏꯒꯤ ꯄꯨꯟꯁꯤꯗꯤ ꯃꯥꯡꯂꯅꯤꯗꯀꯣ꯫ ꯍꯦꯃꯥ ꯃꯈꯨꯠꯅ ꯃꯆꯤꯟ ꯃꯦꯟꯁꯤꯟꯖꯗꯨꯅ ꯅꯤꯡꯁꯥ ꯋꯥꯅ ꯍꯣꯜ꯫ ꯑꯅꯛꯄꯗ ꯂꯥꯟꯃꯤꯁꯤꯡꯅ ꯂꯥꯎꯅꯕ, ꯌꯥꯡꯒꯣꯏ ꯊꯧꯕ ꯃꯈꯣꯜ ꯃꯅꯝ ꯃꯅꯝ꯫ ꯉꯥꯏꯍꯥꯛ ꯇꯨꯃꯤꯟ ꯂꯩꯈꯤ꯫ ꯂꯥꯟꯃꯤ ꯆꯠꯈ꯭ꯔꯕ꯭ꯔꯥ? ꯅꯤꯡꯊꯦꯝ ꯆꯠꯈ꯭ꯔꯕ꯭ꯔꯥ? ꯍꯦꯃꯥ ꯐꯤꯕꯨꯟꯅ ꯃꯆꯤꯟ ꯃꯦꯜꯂꯝꯕ ꯂꯧꯊꯣꯛꯏ꯫ ꯃꯍꯩ ꯃꯍꯩ, ꯇꯨꯃꯤꯟ ꯇꯨꯃꯤꯟ, ꯃꯆꯤ ꯂꯦꯡꯅꯗꯦ꯫ ꯐꯅ ꯀꯨꯏꯔꯦꯗꯣ꯫ ꯄꯨꯝꯆꯤꯛ ꯆꯤꯛꯊꯈ꯭ꯔꯦ꯫ ꯈꯣꯝꯗꯣꯟꯕꯤꯅ ꯃꯃꯧꯕꯨ ꯀꯣꯟꯁꯤꯟꯕꯤ ꯊꯦꯝꯂꯤꯒꯨꯝ ꯃꯀꯣꯛꯇ ꯃꯈꯨꯠꯅ ꯇꯞꯅ ꯇꯞꯅ ꯅꯥꯟꯊꯕꯤꯔꯤ꯫ ꯂꯟꯆꯦꯟꯕꯁꯨ ꯇꯨꯃꯤꯟ ꯂꯩ꯫ ꯆꯠꯈ꯭ꯔꯦ ꯅꯤꯡꯂꯨꯔꯦ ꯅꯤꯡꯊꯦꯝ ꯇꯦꯡꯒꯣꯜ꯫ ꯑꯗꯨꯕꯨ ꯊꯥꯖꯗ꯭ꯔꯗꯨꯅ ꯐꯅ ꯀꯨꯏꯅ ꯇꯨꯃꯤꯟ ꯂꯩꯅꯕ ꯆꯦꯛꯃꯣꯛ ꯂꯥꯎꯈꯤꯗꯦ꯫ ꯂꯟꯆꯦꯟꯕ ꯇꯞꯅ ꯍꯧꯒꯠꯂꯨꯏ꯫ ꯀꯣꯝ ꯑꯗꯨ ꯀꯨꯞꯁꯤꯟꯕ ꯅꯥꯄꯤꯁꯤꯡꯗꯣ ꯍꯥꯏꯗꯣꯛꯂꯛꯏ꯫ ꯃꯀꯣꯛ ꯂꯤꯊꯣꯛ ꯌꯦꯡꯂꯨꯕ ꯅꯤꯡꯊꯦꯝ ꯂꯦꯞꯂꯝꯃꯤ꯫ ꯅꯣꯛꯂꯛꯏ ꯍꯧꯅ, ꯃꯈꯧ ꯄꯣꯡꯅ꯫ "ꯏꯇꯥꯎ ꯂꯟꯆꯦꯟꯕ, ꯃꯤꯀꯤ ꯊꯤꯒꯨꯝ ꯂꯣꯠꯂꯤꯕ ꯅꯇꯧ ꯌꯦꯡꯒꯦꯅ ꯉꯥꯏꯒꯦ ꯍꯥꯏꯅ ꯉꯥꯏꯕꯅꯤ꯫ ꯅꯪꯕꯨ ꯊꯥꯏꯅꯒꯤ ꯑꯉꯣꯝ ꯑꯀꯟꯕ ꯑꯉꯝꯍꯜꯗꯨ ꯑꯣꯏꯔꯦꯗꯀꯣ, ꯎꯆꯤꯒꯨꯝ ꯂꯩꯅꯨꯡꯗ ꯂꯣꯠꯂꯤꯕ꯫" ꯅꯤꯡꯊꯦꯝ ꯈꯣꯟꯖꯦꯜ ꯇꯥꯕꯗ ꯍꯦꯃꯥ ꯀꯤꯕꯅ ꯃꯁꯥꯗꯨ ꯆꯦꯡ ꯈꯩꯕꯒꯨꯝ ꯅꯤꯛꯂꯤ꯫ ꯂꯟꯆꯦꯟꯕ ꯄꯟꯊꯗꯦ, ꯀꯣꯝꯗꯒꯤ ꯆꯣꯡꯊꯣꯛꯏ, ꯊꯥꯡ ꯁꯠꯂꯤ꯫ ꯅꯤꯡꯊꯦꯝꯗ ꯊꯥꯡ ꯁꯤꯡ꯫ ꯈꯨꯃꯟ ꯊꯦꯝꯕꯁꯨ ꯇꯥꯗꯦ꯫ ꯆꯣꯡꯊꯣꯛꯇꯨꯅ ꯂꯟꯆꯦꯟꯕꯒꯤ ꯌꯦꯠꯂꯣꯝꯗ ꯂꯦꯞꯄꯤ꯫ ꯃꯈꯨꯠꯁꯨ ꯊꯥꯡꯂꯦꯟ ꯆꯦꯠꯅ ꯄꯥꯏ꯫ ꯍꯦꯃꯥꯕꯨ ꯁꯧꯕꯤ ꯊꯥꯒꯣꯏꯅ ꯈꯣꯝꯗꯣꯟꯕꯤꯅ ꯁꯝꯕꯤ ꯀꯣꯝꯗꯒꯤ ꯊꯣꯛꯂꯛꯏ꯫ ꯅꯤꯡꯊꯦꯝ ꯍꯦꯃꯥꯗ ꯌꯦꯡꯂꯛꯏ, ꯃꯃꯤꯠ ꯑꯅꯤ ꯏꯃꯨꯛ ꯉꯥꯡꯁꯪ ꯉꯥꯡꯁꯤꯟꯈ꯭ꯔꯦ꯫ ꯃꯈ꯭ꯌꯥꯠ ꯀ꯭ꯔꯛ ꯀ꯭ꯔꯛ ꯆꯤꯛꯏ꯫ "ꯂꯝꯍꯦꯟꯕꯤ, ꯅꯈꯨꯠꯅ ꯑꯩꯕꯨ ꯍꯥꯠꯀꯦ ꯍꯣꯠꯅꯔꯝꯃꯤ꯫ ꯈꯪꯒꯅꯤꯗꯣ ꯅꯪ꯫ ꯂꯦꯡꯕ ꯑꯣꯠꯄ ꯉꯝꯍꯟꯗ ꯑꯩꯒꯤ ꯑꯣꯏꯒꯦꯗꯣ꯫ ꯑꯃꯨꯛ ꯍꯟꯅ ꯅꯥꯟꯊꯣꯛꯄ ꯉꯝꯗꯅꯕ ꯅꯈꯣꯡ ꯑꯅꯤꯃꯛ ꯃꯇꯦꯛ ꯃꯇꯦꯛ ꯊꯨꯗꯦꯛꯀꯦ꯫ ꯑꯩꯕꯨ ꯊꯥꯡꯊꯤꯜꯂꯝꯕ ꯅꯈꯨꯠ ꯑꯅꯤ ꯊꯨꯗꯦꯛꯀꯦ꯫ ꯑꯗꯨꯝ ꯏꯅꯥꯛꯇ ꯁꯤꯗ꯭ꯔꯤ ꯐꯥꯎꯕ ꯊꯝꯕꯤꯒꯦ꯫ ꯄꯤꯕꯨꯛꯅꯨꯡꯒꯤ ꯃꯤꯆꯥ ꯑꯗꯨ ꯁꯦꯠꯇꯨꯅ ꯃꯥꯡꯍꯟꯒꯦꯗꯣ ꯁꯔꯤꯁꯣ꯫ ꯌꯦꯡ, ꯌꯦꯡꯖꯧ꯫ ꯅꯃꯥꯡꯗ ꯅꯪꯅ ꯅꯤꯡꯖꯔꯤꯕ ꯄꯨꯝꯕ ꯃꯊ꯭ꯋꯥꯏ ꯂꯧꯒꯦ, ꯑꯃꯃꯝꯇ ꯑꯣꯏꯅ꯫ ꯂꯥꯟꯃꯤꯁꯥ, ꯀꯔꯤ ꯌꯦꯡꯂꯤ? ꯃꯤꯅꯥꯏ ꯃꯆꯥꯁꯤꯡꯁꯦ ꯍꯥꯠꯂꯨ꯫ ꯅꯨꯄꯤ ꯑꯅꯤꯁꯤꯁꯨ ꯈꯥꯛꯀꯅꯨ꯫" ꯂꯟꯆꯦꯟꯕ ꯍꯧꯅ ꯂꯥꯎꯔꯛꯏ꯫ "ꯍꯩ, ꯅꯤꯡꯊꯦꯝ ꯃꯤꯇꯝꯕ! ꯅꯊꯧꯅꯥ ꯂꯩꯔꯗꯤ ꯑꯩꯒ ꯂꯥꯟꯊꯦꯡꯅꯁꯤ꯫ ꯂꯥꯟꯃꯤ ꯁꯪꯒꯨ ꯑꯃꯅ ꯅꯃꯥꯡꯗ ꯂꯦꯞꯍꯟ ꯅꯈꯧ ꯄꯣꯡꯅ ꯂꯥꯎꯕꯗꯤ, ꯍꯩ ꯃꯤꯇꯝꯕ ꯃꯤꯠꯈꯤ ꯊꯤ, ꯃꯤꯇꯨ ꯄꯥꯝꯕ ꯂꯝꯆꯠ ꯅꯥꯏꯗꯕ!" ꯈꯨꯃꯟ ꯊꯦꯝꯕꯁꯨ ꯇꯥꯗꯦ, ꯍꯧꯅ ꯂꯥꯎꯏ꯫ "ꯑꯩ ꯍꯤꯡꯂꯤꯉꯩ ꯑꯩꯒꯤ ꯏꯆꯜ ꯏꯃꯥ ꯁꯣꯛꯄꯗꯤ ꯅꯤꯡꯊꯦꯝ ꯅꯅꯤꯡ ꯅꯠꯇꯦꯗꯣ꯫ ꯑꯩꯕꯨ ꯉꯝꯂꯦ ꯅꯪꯅ ꯍꯥꯠꯂꯨ꯫ ꯑꯩꯅ ꯉꯝꯂꯦ ꯉꯁꯤꯗꯤ ꯂꯨꯔꯦꯜ ꯑꯗꯨ ꯁꯣꯏꯔꯒꯦꯀꯣ ꯃꯤꯇꯝꯕꯥꯜ, ꯃꯤꯇꯨ ꯆꯣꯞꯄ ꯂꯝꯆꯠ ꯅꯥꯏꯗꯕ ꯅꯤꯡꯊꯦꯝ!" ꯅꯤꯡꯊꯦꯝ ꯅꯣꯛꯏ, ꯍꯧꯅ ꯅꯣꯛꯏ꯫ "ꯐꯩ, ꯆꯨꯝꯅ ꯍꯥꯠꯄꯤꯒꯦ ꯈꯟꯕꯅꯤꯗꯣ ꯃꯤꯅꯥꯏ ꯃꯆꯥ꯫ ꯑꯗꯨꯕꯨ ꯃꯤꯐꯥ ꯑꯣꯏꯍꯟ ꯂꯩꯕꯥꯛ ꯃꯥꯡꯗ ꯅꯨꯡꯁꯥꯗ ꯌꯥꯏꯐꯧ ꯐꯧ, ꯊꯥꯡꯅ ꯅꯁꯥ ꯄꯨꯝꯕ ꯃꯇꯠ ꯃꯇꯠ ꯂꯦꯟ, ꯊꯨꯝ ꯆꯥꯏꯗꯨꯅ ꯌꯥꯏꯐꯧ ꯐꯧꯒꯦꯗꯣ꯫" ꯅꯤꯡꯊꯦꯝ ꯊꯥꯡꯁꯥꯡ ꯄꯥꯏꯗꯨꯅ ꯆꯣꯡꯁꯤꯟꯈ꯭ꯔꯦ, ꯃꯥꯒꯤ ꯂꯥꯟꯃꯤ ꯁꯪꯒꯨ ꯆꯣꯡꯁꯤꯟꯈ꯭ꯔꯦ꯫ ꯈꯣꯝꯗꯣꯟꯕꯤꯅ ꯀꯞꯇꯨꯅ ꯎꯄꯥꯏ ꯂꯩꯇ ꯃꯃꯧꯕꯨ ꯀꯣꯟꯁꯤꯟꯕꯤ ꯂꯩꯃꯥꯏꯊꯛꯇ ꯐꯝꯊꯔꯛꯏ꯫ ꯊꯥꯒꯣꯏ ꯃꯃꯥꯏ ꯈꯨꯝꯗꯨꯅ ꯀꯞꯇꯨꯅ ꯀꯤꯅ ꯂꯩ꯫ ꯍꯦꯃꯥꯗꯤ ꯀꯗꯥꯏ? ꯃꯃꯤꯠ ꯑꯅꯤ ꯏ ꯀꯥꯅ ꯅꯤꯡꯊꯦꯝꯕꯨ ꯌꯦꯡꯂꯤ꯫ ꯃꯥ ꯑꯀꯤ ꯈꯪꯈꯤꯗ꯭ꯔꯦ꯫ ꯃꯤꯠꯌꯦꯡꯗꯨ ꯑꯀꯤꯕꯅꯤ꯫ ꯂꯥꯟꯃꯤ ꯁꯪꯒꯨꯒ ꯂꯟꯆꯦꯟꯕ ꯊꯦꯝꯕꯒ ꯂꯥꯟꯊꯦꯡꯅꯩ꯫ ꯃꯌꯥꯝꯗꯨꯅ ꯃꯈꯣꯏ ꯑꯅꯤꯕꯨ ꯀꯣꯏꯁꯤꯟꯈꯤ꯫ ꯌꯥꯟꯅꯩ, ꯐꯨꯅꯩ, ꯑꯐꯪ ꯑꯐꯪꯕ ꯉꯝꯖꯕꯤ ꯎꯄꯥꯏ ꯇꯧ꯫ ꯀꯟ ꯊꯧꯕꯗ ꯅꯤꯡꯊꯦꯝꯗꯒꯤ ꯍꯦꯟꯕ ꯂꯟꯆꯦꯟꯕꯅꯤ꯫ ꯇꯥꯗꯕ ꯃꯅꯥꯎ ꯊꯦꯝꯕꯅꯤ꯫ ꯂꯝꯕꯥꯅꯕ ꯃꯁꯤꯡ ꯋꯥꯠꯂꯕꯁꯨ ꯊꯧꯅꯥꯗꯤ ꯋꯥꯠꯇꯦꯗꯣ꯫ ꯅꯥꯔꯛꯇ ꯂꯨꯝꯗꯨꯅ ꯂꯩꯔꯝꯕ ꯂꯟꯆꯦꯟꯕꯒꯤ ꯑꯉꯣꯝ ꯂꯥꯟꯃꯤꯁꯤꯡꯁꯨ ꯆꯣꯡꯊꯣꯛꯂꯛꯂꯦ꯫ ꯂꯟꯆꯦꯟꯕ ꯊꯦꯝꯕ ꯀꯟꯅꯕ ꯅꯤꯡꯊꯦꯝ ꯂꯥꯟꯃꯤ ꯃꯥꯌꯣꯛꯇ ꯆꯣꯡꯁꯤꯟ ꯆꯣꯡꯁꯤꯟ ꯂꯝꯕꯥꯅꯈ꯭ꯔꯦꯗꯣ꯫ ꯃꯐꯝ ꯑꯗꯨ ꯈꯨꯗꯛꯇꯨꯗ ꯅꯨꯃꯤꯗꯥꯡꯗꯨꯗ ꯂꯥꯟꯕꯨꯡ ꯑꯣꯜꯂꯤ꯫ ꯊꯥꯡꯌꯥꯁꯤꯡꯅ ꯌꯥꯟꯅꯕꯒꯤ, ꯂꯥꯎꯅꯕꯒꯤ, ꯆꯩꯅꯥ ꯈꯥꯡꯅꯕꯒꯤ ꯃꯤꯔꯥꯎꯈꯣꯜꯅ ꯅꯤꯜꯂꯔꯤ꯫ ꯅꯤꯡꯊꯦꯝ ꯃꯈꯨꯠꯇ ꯊꯥꯡꯁꯥꯡ ꯄꯥꯏꯗꯨꯅ ꯀꯤꯅ ꯂꯩꯔꯤꯕꯤ ꯅꯨꯄꯤ ꯑꯍꯨꯝꯗꯨꯒꯤ ꯃꯅꯥꯛꯇ ꯍꯣꯠꯆꯤꯟꯈꯤ꯫ ꯈꯨꯗꯛꯇ ꯈꯣꯝꯗꯣꯟꯕꯤ ꯊꯥꯒꯣꯏ ꯊꯋꯥꯏ ꯂꯧꯔꯒꯦ ꯅꯤꯡꯈ꯭ꯔꯦꯗꯣ꯫ ꯅꯨꯄꯤ ꯍꯥꯠꯄ ꯆꯤꯡꯅꯈꯤꯗ꯭ꯔꯦꯗꯣ꯫ ꯊꯥꯒꯣꯏꯅ ꯀꯤꯅ ꯃꯕꯦꯝꯃ ꯍꯦꯃꯥꯕꯨ ꯃꯁꯥꯅ ꯈꯟꯖꯤꯟꯖꯩ꯫ ꯈꯣꯝꯗꯣꯟꯕꯤ ꯃꯄꯤ ꯇꯥꯅ ꯃꯃꯧꯕꯨ ꯃꯊꯥꯗ ꯀꯣꯟꯁꯤꯟꯖꯩ꯫ ꯅꯤꯡꯊꯦꯝꯒꯤ ꯊꯥꯡꯁꯥꯡ ꯌꯥꯟꯊꯔꯛꯏ꯫ ꯈꯣꯝꯗꯣꯟꯕꯤ ꯂꯥꯎꯏ ꯀꯞꯇꯨꯅ꯫ "ꯏꯃꯥꯒꯤ ꯄꯥꯔꯤ ꯄꯤꯁꯛ, ꯑꯩꯗꯤ ꯋꯥꯔꯦꯗ꯫ ꯏꯃꯥꯒꯤ ꯄꯥꯔꯤ, ꯏꯃꯥꯒꯤ ꯄꯥꯔꯤ, ꯅꯪꯒꯤ ꯌꯥꯏ ꯑꯁꯦ ꯏꯃꯥꯅ ꯀꯟꯕ ꯉꯝꯃꯣꯏꯗꯧꯔꯤ, ꯏꯃꯥꯒꯤ ꯄꯥꯔꯤ ꯄꯤꯁꯛ꯫" ꯑꯗꯨꯕꯨ ꯅꯤꯡꯊꯦꯝꯒꯤ ꯍꯥꯏꯊꯔꯛꯂꯤꯕ ꯊꯥꯡꯌꯥ ꯑꯗꯨ ꯅꯥꯀꯜꯂꯣꯝꯗꯒꯤ ꯊꯥꯡꯌꯥ ꯑꯃꯅ ꯉꯥꯛꯈ꯭ꯔꯦ꯫ ꯅꯤꯡꯊꯦꯝ ꯃꯈꯨꯠꯇꯒꯤ ꯃꯈꯨꯠꯁꯨ ꯊꯥꯡꯂꯦꯟ ꯍꯨꯟꯗꯣꯛꯈ꯭ꯔꯦ꯫ ꯅꯤꯡꯊꯦꯝ, ꯑꯆꯠꯆꯥ, ꯀꯅꯥꯅꯣ ꯂꯨꯔꯦꯜ ꯁꯣꯏꯔꯒꯦ ꯅꯤꯡ ꯁꯥꯎꯅ ꯌꯦꯡꯂꯛꯏ꯫ ꯃꯥꯏꯈꯨꯝ ꯎꯞꯄ ꯇꯝꯕ ꯑꯃ ꯐꯤꯃꯨ ꯁꯦꯠꯂꯤ꯫ ꯈꯨꯗꯛꯇ ꯊꯥꯡ ꯈꯨꯡꯒꯠꯂꯤ, ꯇꯝꯕꯗꯨꯔꯣꯝꯗ ꯍꯣꯠꯆꯤꯟꯈꯤ꯫ ꯈꯣꯝꯗꯣꯟꯕꯤ ꯆꯤꯡꯅꯅ ꯃꯈꯣꯏꯕꯨ ꯀꯟꯕꯤꯈꯤꯕ ꯇꯝꯕ ꯑꯗꯨꯒꯤ ꯃꯥꯏꯀꯩ ꯌꯦꯡꯂꯛꯏ꯫ ꯃꯥꯏꯀꯩ ꯑꯃꯔꯣꯝꯗ ꯃꯁꯤꯡ ꯌꯥꯝꯂꯕ ꯅꯤꯡꯊꯦꯝ ꯇꯦꯡꯒꯣꯜꯅ ꯂꯥꯟꯆꯦꯟꯕꯒꯤ ꯇꯦꯡꯒꯣꯜ ꯑꯣꯝꯁꯤꯟꯈ꯭ꯔꯦ꯫ ꯈꯣꯏꯔꯦꯜꯅ ꯃꯤꯑꯣꯏ ꯑꯃꯈꯛꯇ ꯑꯣꯝꯁꯤꯟꯕꯒꯨꯝ꯫ ꯁꯣꯟꯊꯔꯛꯂꯦ ꯂꯟꯆꯦꯟꯕ, ꯃꯌꯥꯝ ꯂꯝꯕꯥꯅꯕꯗ ꯊꯋꯥꯏ ꯊꯥꯔꯒꯅꯤ ꯃꯤꯄꯥꯏꯔꯛꯂꯦ꯫ ꯈꯨꯃꯟ ꯊꯦꯝꯕꯁꯨ ꯆꯞ ꯃꯥꯟꯅꯩ꯫ ꯇꯝꯕ ꯃꯥꯏꯈꯨꯝꯕ ꯑꯗꯨꯅ ꯆꯣꯡꯁꯤꯟꯗꯨꯅ ꯅꯤꯡꯊꯦꯝꯗ ꯑꯀꯤ ꯈꯪꯗ ꯁꯤꯔꯕꯁꯨ ꯌꯥꯔꯦ ꯃꯇꯥꯒꯨꯝ ꯊꯥꯡꯅ ꯌꯥꯟꯁꯤꯟꯈꯤ꯫ ꯍꯟꯖꯤꯟꯅ ꯅꯤꯡꯊꯦꯝ ꯃꯈꯨꯠꯁꯨ ꯊꯥꯡꯂꯦꯟ ꯇꯥꯈ꯭ꯔꯦ ꯂꯩꯃꯥꯏ ꯊꯛꯇ꯫ ꯅꯤꯡꯊꯦꯝꯅ ꯊꯥꯡ ꯈꯨꯡꯒꯠꯄ ꯅꯪꯍꯧꯗ꯭ꯔꯤꯉꯩ ꯍꯟꯖꯤꯟꯅ ꯃꯈꯣꯡꯕꯥꯛꯅ ꯅꯤꯡꯊꯦꯝ ꯊꯕꯥꯛꯇ ꯀꯥꯎꯊꯈꯤ꯫ ꯅꯤꯡꯊꯦꯝ ꯂꯥꯎꯗꯨꯅ ꯃꯁꯥ ꯍꯥꯏꯊꯗꯨꯅ ꯂꯣꯡꯅ ꯍꯥꯏꯊꯈꯤ꯫ ꯃꯇꯧꯗꯨꯗ ꯇꯝꯕꯒꯤ ꯃꯥꯏꯈꯨꯝ ꯇꯥꯈ꯭ꯔꯦ꯫ ꯈꯣꯝꯗꯣꯟꯕꯤꯅ ꯀꯞꯇꯨꯅ ꯂꯥꯎꯔꯛꯏ, ꯃꯄꯥꯔꯤ ꯃꯁꯛ ꯁꯦꯡꯅ ꯎꯕ ꯐꯪꯖꯔꯦꯗꯣ꯫ "ꯏꯃꯥꯒꯤ ꯄꯥꯔꯤ ꯄꯤꯁꯛ! ꯏꯃꯥꯒꯤ ꯄꯥꯔꯤꯍꯟ!" ꯊꯥꯒꯣꯏ ꯀꯤꯅ ꯌꯦꯡꯂꯤ꯫ ꯍꯦꯃꯥ ꯃꯣꯃꯣꯟ ꯅꯣꯛꯂꯛꯏ꯫ ꯐꯨꯛ ꯍꯧꯒꯠꯂꯛꯏ꯫ ꯊꯥꯒꯣꯏꯕꯨ ꯏꯟꯊꯣꯛꯏ꯫ ꯃꯥꯒꯤ ꯂꯣꯌꯨꯝꯕꯅꯤ꯫ ꯁꯛꯇꯝ ꯑꯗꯨ ꯃꯥꯒꯤ ꯂꯣꯌꯨꯝꯕꯅꯤ꯫ ꯄꯥꯔꯤꯅ ꯅꯤꯡꯊꯦꯝꯗ ꯆꯣꯡꯁꯤꯟꯈꯤ꯫ ꯃꯈꯨꯠꯁꯨ ꯊꯥꯡꯂꯦꯟꯅ ꯅꯤꯡꯊꯦꯝ ꯃꯉꯛꯁꯝꯗ ꯊꯝꯈꯤ꯫ ꯑꯁꯥꯎꯕꯅ ꯃꯃꯤꯠ ꯑꯅꯤ ꯃꯩꯕ꯭ꯔꯥ ꯍꯧꯔꯤ꯫ ꯁꯣꯔ ꯐꯨꯏꯅ ꯍꯣꯜꯂꯤ꯫ ꯃꯇꯧ ꯑꯗꯨ ꯑꯉꯥꯎꯕ ꯅꯣꯡꯁꯥ ꯂꯥꯕꯒꯨꯝ꯫ ꯈꯣꯝꯗꯣꯟꯕꯤꯅ ꯃꯆꯥꯕꯨ ꯈꯥꯝꯗꯦ꯫ ꯂꯟꯆꯦꯟꯕ ꯃꯅꯥꯎ ꯊꯧꯅꯥ ꯎꯕꯗ ꯄꯥꯡꯒꯜ ꯍꯥꯞꯈ꯭ꯔꯒꯨꯝ꯫ ꯅꯤꯡꯊꯦꯝ ꯂꯥꯟꯃꯤꯁꯤꯡ ꯑꯗꯨ ꯑꯈꯥꯛꯄ ꯂꯩꯇ ꯍꯥꯠꯄ ꯍꯧꯔꯛꯂꯤ꯫ ꯏꯒꯤ ꯅꯣꯡ ꯆꯨꯔꯦ, ꯁꯥꯗꯣꯡꯒꯤ ꯂꯦꯟ ꯇꯥꯔꯦ꯫ ꯃꯐꯝ ꯑꯗꯨ ꯏꯅ ꯄꯨꯡꯆꯨ ꯆꯨꯔꯦ꯫ ꯈꯨꯃꯟ ꯊꯦꯝꯕꯁꯨ ꯂꯥꯎꯗꯨꯅ ꯅꯤꯡꯊꯦꯝ ꯇꯦꯡꯒꯣꯜꯕꯨ ꯂꯥꯛꯁꯤꯟꯈ꯭ꯔꯦ꯫ ꯃꯐꯝ ꯑꯗꯨꯒꯤ ꯂꯥꯟꯗꯤ ꯑꯉꯣꯝꯅ ꯉꯝꯂꯒꯅꯤ ꯃꯌꯦꯛ ꯁꯦꯡꯉꯤ꯫ ꯃꯕꯨꯡꯉꯣ ꯅꯤꯡꯊꯦꯝꯕꯨ ꯌꯦꯛꯅꯕꯅ ꯈꯨꯗꯨꯝ ꯆꯟꯈꯤꯕ, ꯃꯈꯧꯔꯤ ꯆꯔꯝꯗ ꯊꯥꯡꯌꯥ ꯊꯝꯈꯤꯕ ꯎꯕꯗ ꯅꯤꯡꯊꯦꯝ ꯂꯥꯟꯃꯤ ꯊꯧꯅꯥ ꯍꯟꯈ꯭ꯔꯦ꯫ ꯀꯥꯏꯗꯨꯅ ꯃꯊ꯭ꯋꯥꯏ ꯍꯤꯡꯅꯅꯕ ꯆꯦꯟꯅꯈ꯭ꯔꯦ ꯃꯥꯏꯀꯩ ꯁꯂꯥꯏ ꯈꯪꯗ꯫ ꯄꯥꯔꯤꯅ ꯅꯤꯡꯊꯦꯝ ꯃꯃꯥꯏꯗ ꯃꯇꯤꯟ ꯁꯤꯠꯆꯤꯜꯂꯤ꯫ ꯊꯨꯏ! ꯈꯪꯕ꯭ꯔꯥ ꯃꯤꯄꯥꯡꯗ? ꯃꯤꯇꯨ ꯄꯥꯝꯕ꯫ ꯊꯨꯏ! ꯅꯤꯡꯊꯦꯝ ꯃꯈ꯭ꯌꯥꯠ ꯀ꯭ꯔꯛ ꯀ꯭ꯔꯛ ꯆꯤꯛꯅ ꯌꯦꯡꯂꯤ꯫ ꯈꯨꯇꯨꯝ ꯑꯅꯤ ꯇꯥꯁꯤꯟꯈꯤ꯫ ꯄꯥꯔꯤꯅ ꯊꯥꯡꯌꯥꯅ ꯅꯤꯡꯊꯦꯝ ꯉꯛꯁꯝꯗ ꯊꯝꯃꯤ, ꯃꯌꯦꯛ ꯁꯦꯡꯅ꯫ ꯉꯛꯄ꯭ꯔꯥ ꯅꯤꯡꯊꯦꯝ? ꯅꯪꯅ ꯍꯥꯠꯂꯝꯂꯕ ꯑꯩꯅ ꯍꯤꯡꯂꯛꯂꯤꯕ꯫ ꯉꯛꯄ꯭ꯔꯥ ꯃꯤꯄꯥꯡꯗ? ꯅꯤꯡꯊꯦꯝ ꯁꯥꯎꯅ ꯉꯪꯗꯨꯅ, ꯑꯩꯅ ꯍꯤꯡꯐꯨꯝ ꯐꯨꯝꯂꯝꯂꯕ ꯅꯪ ꯀꯔꯝꯅ, ꯃꯇꯧ ꯀꯔꯝꯅ ꯀꯅꯥꯅ ꯅꯪꯕꯨ ꯀꯟꯈꯤ? ꯁꯤꯈ꯭ꯔꯕ ꯅꯪꯕꯨ? ꯍꯩ, ꯑꯄꯪꯕ ꯅꯤꯡꯊꯦꯝ, ꯑꯩꯁꯤ ꯂꯪꯃꯥꯏ ꯃꯄꯥꯔꯤ ꯄꯤꯁꯛꯅꯤ꯫ ꯄꯤꯁꯛ ꯄꯤꯛꯂꯤꯀꯥꯟꯗꯒꯤ ꯄꯂꯦꯝ ꯄꯟꯊꯧꯅ ꯂꯥꯂꯣꯡ ꯀꯌꯥ ꯇꯝꯕꯤ ꯌꯣꯛꯄꯤꯔꯛꯄꯅꯤ꯫ ꯂꯩꯅꯨꯡꯗ ꯐꯨꯝꯕꯗ ꯀꯔꯝ ꯅꯤꯡꯁꯥ ꯁꯣꯔ ꯁꯥꯟꯅꯒꯅꯤ ꯃꯍꯩ ꯇꯝꯕꯤꯔꯝꯂꯕꯅꯤ꯫ ꯑꯄꯪꯕ ꯅꯪꯅ ꯀꯔꯤꯒꯤ ꯈꯪꯗꯦ? ꯑꯗꯨꯝ ꯂꯩꯅꯨꯡꯗ ꯑꯩꯅ ꯂꯩꯈꯤ꯫ ꯏꯇꯥꯎ ꯊꯦꯝꯕ ꯂꯥꯛꯇꯨꯅ ꯑꯩꯕꯨ ꯀꯟꯈꯤꯕꯅꯤ꯫ ꯅꯪꯒꯤ ꯃꯪꯐꯝ ꯑꯗꯨ ꯃꯤꯀꯨꯞꯁꯤꯅꯤ꯫ ꯑꯔꯣꯏꯕ ꯋꯥꯍꯩ ꯀꯔꯤ ꯍꯥꯏꯅꯤꯡꯏ? ꯅꯤꯡꯊꯦꯝ ꯊꯥꯖꯗ ꯅꯣꯛꯏ, ꯄꯥꯔꯤꯗ ꯁꯪꯇ꯭ꯔꯤꯛ ꯌꯦꯡ꯫ ꯑꯩꯕꯨ ꯍꯥꯠꯄꯗꯤ ꯅꯪꯒꯤ ꯅꯇꯤꯛ ꯅꯠꯇꯦꯗꯣ ꯄꯥꯔꯤ ꯄꯤꯁꯛ꯫ ꯂꯩꯕꯥꯛꯁꯤꯒꯤ ꯃꯄꯨ ꯃꯩꯗꯤꯡꯉꯨ ꯑꯩꯕꯨ ꯍꯥꯠꯂꯕꯗꯤ ꯅꯪ ꯃꯤꯀꯨꯞ ꯑꯃ ꯆꯣꯟꯊꯗ ꯅꯪ ꯑꯉꯣꯝ ꯄꯨꯝꯕ ꯍꯤꯡꯕ ꯉꯝꯂꯣꯏ꯫ ꯁꯥꯒꯩ ꯄꯨꯝꯕꯅ ꯅꯪꯗ ꯅꯠꯇꯦ, ꯅꯪꯒ ꯂꯣꯏꯅꯕ ꯄꯨꯝꯕ ꯇꯨꯝꯅ ꯍꯥꯠꯂꯒꯅꯤ, ꯎꯠ ꯑꯣꯏꯔꯒꯅꯤ, ꯂꯦꯝꯖꯍꯧꯔꯤꯕ ꯑꯉꯣꯝ ꯄꯨꯝꯕ꯫ ꯀꯔꯤ ꯃꯤꯄꯥꯡꯗ ꯂꯝꯆꯠ ꯅꯥꯏꯗꯕ ꯑꯣꯏꯅꯤꯡꯕ ꯑꯣꯏꯁꯅꯨ꯫ ꯅꯪꯕꯨ ꯍꯥꯠꯄꯁꯤ ꯑꯩꯒꯤ ꯑꯔꯣꯏꯕꯅꯤ꯫ ꯑꯔꯣꯏꯕ ꯋꯥꯍꯩ ꯂꯩꯇ꯭ꯔꯦ ꯅꯠꯇ꯭ꯔ ꯃꯤꯇꯝꯕ? ꯅꯤꯡꯊꯦꯝꯅ ꯍꯦꯃꯥꯔꯣꯝꯗ ꯌꯦꯡꯂꯛꯏ, ꯃꯣꯃꯣꯟ ꯅꯣꯛꯂꯛꯏ꯫ ꯍꯦꯃꯥ, ꯑꯩꯒꯤ ꯍꯦꯃꯥ, ꯅꯁꯨꯝꯂꯥꯡꯒꯤꯅꯤꯀꯣ ꯍꯦꯃꯥ, ꯑꯩꯒꯤ ꯍꯦꯃꯥ꯫ ꯄꯥꯔꯤꯅ ꯅꯤꯡꯊꯦꯝ ꯃꯆꯤꯟꯗꯨꯗ ꯈꯨꯇꯨꯝ ꯇꯥꯁꯤꯟ ꯁꯨꯖꯤꯟꯈꯤ, ꯍꯟꯖꯤꯟ ꯍꯟꯖꯤꯟ꯫ ꯍꯦꯃꯥꯅ ꯆꯦꯟꯁꯤꯜꯂꯛꯏ, ꯄꯥꯔꯤ ꯃꯈꯨꯠ ꯐꯥꯖꯩ꯫ ꯂꯣꯌꯨꯝꯕ, ꯅꯅꯥꯎꯒꯤ ꯋꯥꯁꯦ ꯇꯥꯕꯤꯌꯨ ꯂꯣꯌꯨꯝꯕ꯫ ꯅꯪꯒꯤ ꯈꯨꯗꯣꯜꯅꯥꯎ ꯄꯨꯔꯤꯕꯤ ꯅꯅꯥꯎꯅꯤ꯫ ꯑꯁꯤꯒꯨꯝꯕ ꯃꯇꯥꯡꯗ ꯖꯤꯕ ꯄꯥꯟꯕ ꯑꯃꯗ ꯃꯤꯠꯅ ꯐꯥꯎꯕ ꯀꯟꯅ ꯌꯦꯡꯍꯩꯗꯦ꯫ ꯑꯗꯨꯝ ꯇꯧꯕꯤꯅꯨꯕ꯫ ꯅꯤꯡꯊꯦꯝ ꯃꯃꯥꯏ ꯃꯃꯤꯠ ꯏꯀꯥꯏ ꯀꯥꯏ, ꯁꯣꯔ ꯋꯥꯅ ꯍꯣꯟ, ꯍꯦꯃꯥꯕꯨ ꯇꯥꯅ ꯇꯥꯅ ꯌꯦꯡꯂꯤ꯫ ꯄꯨꯛꯆꯦꯞꯇ ꯊꯥꯡ ꯊꯤꯟꯈꯤꯕꯒꯤ ꯑꯁꯣꯛꯄ ꯑꯗꯨꯗꯒꯤ ꯑꯇꯠ ꯑꯈꯝ ꯂꯩꯇ ꯃꯤꯀꯨꯞꯇꯨꯗꯁꯨ ꯏꯈꯦꯡ ꯆꯦꯟꯊꯔꯤꯕ꯫ ꯍꯦꯃꯥ, ꯅꯪꯅ ꯑꯩꯕꯨ ꯀꯔꯤꯒꯤ ꯀꯟꯕꯅꯣ? ꯅꯪꯒꯤ ꯁꯦꯝꯖꯤꯟ ꯁꯥꯖꯤꯟꯈꯤꯕ ꯅꯇꯧ ꯄꯨꯝꯕꯗꯨꯒꯤ ꯃꯄꯨ ꯃꯈꯥ ꯇꯥꯅ ꯑꯩꯅ ꯑꯣꯏꯍꯜꯂꯨꯕ ꯁꯦ ꯌꯥꯔꯨꯒꯕ? ꯍꯦꯃꯥ, ꯇꯥꯠ ꯇꯧꯗꯨꯅ ꯏꯅꯥꯛꯁꯤꯗ ꯄꯨꯟꯁꯤꯒꯤ ꯂꯦꯡꯗ ꯂꯩꯌꯨꯒꯕ? ꯑꯩ ꯅꯪꯕꯨ ꯋꯥꯔꯧꯔꯣꯏ꯫ ꯅꯪꯕꯨ ꯊꯥꯗꯣꯛꯈꯤꯕꯒꯤ ꯏꯔꯥꯜꯗꯨꯒꯤ ꯗꯟꯗꯤꯅꯤ ꯌꯥꯖꯔꯒꯦꯅꯦ꯫ ꯍꯦꯃꯥ, ꯇꯥꯠ ꯇꯧꯗꯨꯅ ꯑꯩꯕꯨ ꯈꯣꯏꯗꯥꯕ ꯁꯥꯈꯣꯕ꯫ ꯑꯩ ꯌꯦꯜꯂꯛꯂꯤꯕ ꯇꯨꯝ ꯄꯨꯝꯕ ꯑꯁꯤ ꯍꯟꯗꯣꯛꯀꯦ꯫ ꯄꯨꯝꯅꯃꯛ ꯅꯁꯨꯝꯂꯥꯡꯒꯤ ꯍꯥꯠꯂꯒꯦ꯫ ꯄꯥꯔꯤ ꯈꯨꯇꯨꯝ ꯀ꯭ꯔꯛ ꯀ꯭ꯔꯛ ꯇꯥꯁꯤꯟꯈꯤ꯫ ꯀꯨꯏꯔꯛꯂꯔꯣꯏ, ꯅꯤꯡꯊꯦꯝ ꯇꯦꯡꯒꯣꯜ ꯑꯆꯧꯕ ꯌꯧꯔꯛꯂꯒꯅꯤ ꯃꯐꯝꯗꯨꯗ꯫ ꯑꯗꯨꯅ ꯊꯨꯅ ꯃꯐꯝꯗꯨ ꯊꯥꯗꯣꯛꯇꯕ ꯌꯥꯗꯦꯗꯣ꯫ ꯃꯈꯨꯠꯃꯛꯅ ꯅꯤꯡꯊꯦꯝ ꯃꯊ꯭ꯋꯥꯏ ꯂꯧꯅꯤꯡꯕꯅꯤ꯫ ꯑꯗꯨꯕꯨ ꯍꯦꯃꯥꯒꯤ ꯋꯥ ꯇꯥꯏ ꯄꯥꯔꯤ꯫ ꯅꯤꯡꯊꯦꯝꯕꯨ ꯊꯥꯗꯣꯛꯏ꯫ ꯃꯤꯀꯨꯞ ꯐꯥꯗ ꯂꯟꯆꯦꯟꯕ ꯆꯣꯡꯁꯤꯟꯈꯤ꯫ ꯋꯥꯍꯩ ꯑꯃ ꯍꯥꯏꯕ ꯅꯪꯍꯧꯗꯦ꯫ ꯃꯈꯨꯠꯁꯨ ꯊꯥꯡꯂꯦꯟꯅ ꯅꯤꯡꯊꯦꯝ ꯉꯛꯁꯝꯗ ꯌꯥꯟꯈ꯭ꯔꯦ꯫ ꯅꯤꯡꯊꯦꯝꯒꯤ ꯑꯔꯣꯏꯕ ꯃꯤꯠꯌꯦꯡ ꯍꯦꯃꯥ ꯃꯥꯏꯀꯩ ꯇꯝꯈꯤꯗꯣ꯫ ꯃꯃꯣꯟ ꯅꯣꯛꯈꯤꯕ꯭ꯔꯥ ꯅꯤꯡꯊꯦꯝ? ꯂꯨꯔꯦꯜꯒ ꯍꯛꯆꯥꯡꯒ ꯇꯣꯉꯥꯟ ꯇꯥꯈꯤꯗ꯭ꯔꯤꯉꯩ ꯃꯤꯠꯌꯦꯡꯅ ꯁꯣꯟꯖꯔꯝꯃꯤ꯫ ꯍꯦꯃꯥ, ꯑꯩꯒꯤ ꯍꯦꯃꯥ, ꯅꯪꯕꯨꯗꯤ ꯊꯥꯗꯣꯛ ꯉꯝꯂꯔꯣꯏꯗꯀꯣ ꯑꯩꯕꯨ, ꯑꯩꯒꯤ ꯍꯦꯃꯥ꯫ ꯅꯤꯡꯊꯦꯝ ꯌꯦꯠꯂꯣꯝ ꯊꯪꯕ ꯈꯨꯗꯥꯡꯗꯅ ꯂꯩꯔꯤ, ꯐꯤꯁꯦꯡ ꯑꯃꯈꯛ ꯌꯦꯠꯁꯤꯟꯗꯨꯅ ꯑꯔꯣꯏꯕ ꯃꯤꯀꯨꯞꯇ ꯁꯥꯒꯣꯟꯅꯈꯤ꯫ ꯃꯐꯝꯗ ꯇꯝꯂꯝꯈꯤꯕ ꯍꯦꯃꯥꯒꯤ ꯑꯔꯣꯏꯕ ꯈꯨꯗꯣꯜ ꯑꯄꯤꯁꯛ ꯑꯗꯨꯅꯤ꯫ ꯂꯣꯟꯕ ꯂꯣꯏꯁꯤꯜꯂꯝꯗꯕ ꯈꯣꯏꯗꯥꯖꯕ ꯂꯩꯍꯥꯎ ꯂꯩꯔꯦꯜ ꯂꯩꯔꯣꯡ ꯃꯣꯟꯈꯨꯝ꯫ ꯑꯉꯧꯕ ꯃꯆꯨ꯫ ꯅꯤꯡꯊꯦꯝ ꯏꯈꯦꯡꯅ ꯏꯉꯥꯡ ꯉꯥꯡꯁꯤꯟꯈ꯭ꯔꯦ꯫ ꯂꯟꯆꯦꯟꯕꯅ ꯅꯤꯡꯊꯦꯝ ꯂꯨꯔꯦꯜ ꯁꯣꯏꯈ꯭ꯔꯦ꯫ ꯂꯥꯛꯇꯨꯅ ꯂꯨꯔꯦꯜ ꯂꯪꯁꯦꯛꯈ꯭ꯔꯦ꯫ ꯄꯟꯊꯧ ꯂꯪꯃꯥꯏ ꯅꯤꯡꯊꯧ ꯂꯃꯟ ꯃꯈꯨꯠꯅ ꯁꯤꯡꯈ꯭ꯔꯦ꯫ ꯈꯨꯝꯗꯣꯟꯕꯤꯅ ꯆꯦꯟꯁꯤꯟ ꯃꯆꯥ ꯑꯅꯤꯕꯨ ꯀꯣꯟꯁꯤꯟꯖꯩ꯫ ꯅꯍꯥꯟ ꯃꯈꯩ ꯈꯨꯃꯟ ꯊꯦꯝꯕ ꯑꯇꯩ ꯀꯅꯥꯅꯁꯨ ꯃꯐꯝꯗ ꯍꯥꯏꯗꯣꯛꯄꯤꯗꯦ꯫ ꯃꯥꯕꯨ ꯋꯥꯔꯧ ꯃꯥꯜꯂꯦꯗꯣ, ꯃꯆꯥ ꯄꯥꯔꯤ ꯄꯤꯁꯛ ꯍꯤꯡꯂꯤ ꯍꯥꯏꯅ꯫ ꯀꯌꯥ ꯋꯥꯔꯨꯔꯦ ꯃꯆꯥ ꯂꯝꯍꯦꯟꯕ ꯑꯁꯤꯒꯤꯗꯃꯛ꯫ ꯃꯇꯝ ꯋꯥꯠꯂꯤ ꯈꯟꯕꯒꯤ ꯃꯇꯥꯡ ꯆꯥꯕ ꯊꯤꯗꯨꯅ ꯋꯥꯔꯕꯁꯨ ꯋꯥꯅ ꯄꯥꯔꯤꯅ ꯂꯣꯠꯇꯨꯅ ꯂꯩꯔꯨꯕꯅꯤ꯫ ꯂꯥꯂꯣꯡ ꯀꯌꯥ ꯌꯥꯠꯈꯤ ꯅꯤꯡꯊꯦꯝ ꯃꯥꯏꯊꯤꯕ ꯄꯤꯉꯝꯅꯕꯒꯤꯗꯃꯛ꯫ ꯈꯣꯝꯗꯣꯟꯕꯤ ꯅꯣꯛꯏ, ꯀꯞꯄꯤ꯫ ꯃꯆꯥꯒꯤ ꯃꯁꯥꯗ ꯍꯟꯖꯤꯟ ꯍꯟꯖꯤꯟ ꯃꯈꯨꯠꯅ ꯅꯥꯜꯂꯤ, ꯃꯆꯤꯜꯅ ꯆꯨꯞꯄꯤ꯫ ꯄꯥꯔꯤꯅ ꯍꯦꯃꯥꯕꯨ ꯄꯝꯈꯠꯂꯤ, ꯈꯣꯝꯗꯣꯟꯕꯤꯕꯨ ꯂꯟꯆꯦꯟꯕꯅ ꯄꯝꯈꯠꯂꯤ꯫ ꯌꯥꯡꯒꯣꯏ ꯊꯛꯇ ꯍꯥꯞꯈ꯭ꯔꯦ꯫ ꯅꯤꯡꯊꯦꯝ ꯇꯦꯡꯒꯣꯜ ꯌꯧꯔꯛꯇ꯭ꯔꯤꯉꯩ ꯃꯐꯝ ꯑꯗꯨ ꯊꯥꯗꯣꯛꯈ꯭ꯔꯦ꯫ ꯑꯉꯣꯝ ꯃꯌꯨꯝꯗꯤ ꯅꯤꯡꯊꯦꯝꯅ ꯂꯧꯁꯤꯟꯈ꯭ꯔꯦ꯫ ꯍꯟꯈꯤꯕ ꯌꯥꯔꯣꯏ꯫ ꯃꯤꯔꯣꯠ ꯑꯣꯏꯅ ꯂꯩꯔꯨꯕ ꯇꯥꯏ꯫ ꯁꯥꯐꯣꯡꯕ ꯌꯥꯈꯤꯔꯣꯏ꯫ ꯂꯩꯕꯥꯛꯀꯤ ꯃꯩꯔꯤꯡꯉꯧ ꯑꯃ ꯍꯥꯠꯈꯤꯕ ꯑꯔꯥꯏꯕ ꯅꯠꯇꯦ꯫ ꯃꯈꯣꯏꯕꯨ ꯊꯤꯔꯛꯂꯒꯅꯤ꯫ ꯂꯩꯕꯥꯛ ꯄꯨꯝꯕ ꯂꯥꯟꯒꯤ ꯄꯨꯡꯖꯥꯎ ꯊꯤꯜꯂꯛꯂꯒꯅꯤ꯫ ꯃꯄꯨ ꯄꯥꯟꯗ꯭ꯔꯕ ꯃꯩꯇ꯭ꯔꯕꯥꯛ ꯑꯁꯤꯒꯤ ꯃꯄꯨ ꯑꯣꯏꯒꯦ ꯍꯥꯏꯅ ꯁꯥꯒꯩ ꯄꯨꯝꯕ ꯊꯣꯔꯛꯂꯒꯅꯤ꯫ ꯃꯩꯔꯤꯡꯉꯧ ꯐꯝꯕꯥꯜ ꯃꯨꯟꯅꯔꯛꯂꯒꯅꯤ꯫ ꯂꯥꯟꯕꯥꯎꯗꯅ ꯊꯜꯂꯒꯅꯤ꯫ ꯃꯤꯍꯤꯡ ꯅꯝꯂꯒꯅꯤ꯫ ꯃꯤꯁꯥ ꯅꯝꯂꯒꯅꯤ ꯃꯩꯇ꯭ꯔꯕꯥꯛ꯫ ꯃꯁꯤ ꯄꯨꯝꯕ ꯏꯪꯊꯍꯟꯕ ꯉꯥꯏꯕ ꯇꯥꯏ꯫ ꯍꯦꯃꯥ ꯄꯥꯔꯤ ꯃꯊꯥꯗ ꯂꯩꯖꯩ꯫ ꯃꯣꯃꯣꯟ ꯃꯣꯃꯣꯟ ꯀꯌꯥ ꯍꯔꯥꯎꯖꯕꯅꯣ, ꯅꯣꯛꯆꯔꯤꯕꯅꯣ꯫ ꯀꯗꯥꯏꯗ ꯃꯥꯕꯨ ꯄꯨꯗꯨꯅ ꯅꯪꯅ ꯆꯠꯀꯗꯧꯔꯤ ꯍꯪꯗꯦ꯫ ꯊꯪꯅꯕ ꯃꯤꯀꯨꯞ ꯑꯗꯨꯗꯅ ꯀꯔꯤ ꯑꯣꯏꯕꯁꯨ ꯃꯥ ꯈꯪꯗꯦ꯫ ꯑꯁꯤꯇꯅꯤ ꯃꯥꯅ ꯃꯤꯀꯨꯞ ꯈꯨꯗꯤꯡ ꯅꯤꯡꯖꯔꯨꯕ꯫ ꯂꯣꯌꯨꯝꯕ ꯁꯛꯇꯝ ꯑꯁꯤ ꯑꯃꯨꯛꯇꯒ ꯎꯍꯟꯕꯤꯌꯨ꯫ ꯁꯤꯔꯕꯁꯨ ꯌꯥꯔꯦ ꯍꯦꯃꯥ, ꯑꯍꯦꯟꯕ ꯑꯃ ꯄꯥꯝꯗ꯭ꯔꯦꯗꯣ꯫ ꯊꯥꯗꯣꯛꯂꯝꯂꯦ ꯃꯩꯇ꯭ꯔꯕꯥꯛ꯫ ꯃꯔꯝ ꯑꯁꯤꯗ ꯃꯤꯔꯝꯒꯨꯝ ꯃꯤꯔꯣꯠ ꯑꯣꯏꯅ ꯍꯤꯡꯕꯗꯤ ꯍꯤꯡꯉꯝꯂꯣꯏꯗꯣ꯫ ꯀꯁꯥꯔ ꯂꯩꯕꯥꯛ ꯄꯥꯡꯂꯛꯂꯦ꯫ ꯄꯥꯔꯤꯅ ꯅꯣꯡꯃ ꯁꯛꯈꯤꯕ ꯋꯥꯁꯛ ꯑꯃ, "ꯀꯥꯔꯨꯕ ꯅꯝꯗ ꯅꯪꯕꯨ ꯍꯥꯞꯇꯨꯅ ꯄꯨꯒꯅꯤ ꯌꯥꯏ, ꯍꯦꯃꯥꯒꯤ ꯑꯄꯣꯛꯄꯤꯒꯤ ꯈꯣꯡꯒꯨꯜ ꯂꯤꯔꯨꯒꯅꯤ"꯫ ꯋꯥꯁꯛ ꯑꯗꯨ ꯉꯥꯛꯂꯤꯕ꯭ꯔꯥ? ꯀꯥꯔꯨꯕ ꯅꯝꯗ ꯍꯦꯃꯥ ꯍꯥꯞꯄꯤ, ꯍꯦꯃꯥ ꯎꯏꯊꯩ, ꯃꯤꯀꯞ ꯑꯃꯨꯛ ꯊꯣꯛꯏ꯫ ꯂꯝꯁꯥꯡ ꯂꯥꯛꯄꯒꯤ ꯑꯋꯥꯕ ꯐꯥꯎꯗꯦ꯫ ꯄꯥꯔꯤꯒꯤ ꯐꯤꯖꯤ ꯃꯈꯨꯠ ꯑꯅꯤꯅ ꯁꯨꯡꯊꯥ ꯊꯥꯗꯣꯛꯇꯦ꯫ ꯆꯦꯠꯅ ꯄꯥꯏꯁꯤꯜꯂꯛꯏ꯫ ꯈꯣꯝꯗꯣꯟꯕꯤ ꯃꯄꯨꯔꯣꯏꯕꯒꯤ ꯑꯔꯣꯏꯕ ꯃꯥꯏꯀꯩ ꯌꯦꯡꯖꯔꯝꯃꯤ꯫ ꯂꯩꯍꯧꯔꯦꯗꯣ ꯃꯌꯨꯝ ꯑꯉꯣꯝ, ꯂꯩꯍꯧꯔꯦꯗꯣ ꯃꯄꯨꯔꯣꯏꯕꯒꯤ ꯃꯪꯐꯝ꯫ ꯂꯟꯆꯦꯟꯕꯅ ꯃꯃꯥꯒꯤ ꯃꯇꯧ ꯈꯪꯕꯅ ꯊꯦꯝꯖꯤꯟꯕꯤ꯫ ꯁꯣꯏꯗꯅ ꯑꯉꯣꯝꯗ ꯍꯟꯖꯤꯟꯒꯅꯤ, ꯄꯂꯦꯝꯕꯨ ꯄꯨꯗꯨꯅ ꯍꯜꯂꯛꯈꯤꯅꯤ ꯍꯥꯏꯅ ꯍꯟꯖꯤꯟ ꯍꯟꯖꯤꯟ ꯋꯥꯁꯛꯏ꯫ ꯈꯣꯝꯗꯣꯟꯕꯤ ꯃꯣꯃꯣꯟꯂꯤꯕ ꯃꯆꯥ ꯄꯥꯔꯤ ꯄꯤꯁꯛꯇ ꯌꯦꯡꯖ, ꯃꯆꯥ ꯂꯟꯆꯦꯟꯕꯗ ꯌꯦꯡꯖꯩ꯫ ꯈꯨꯃꯟ ꯊꯦꯝꯕꯁꯨ ꯃꯇꯥꯎꯒꯤꯗꯃꯛ ꯃꯩꯇ꯭ꯔꯕꯥꯛ ꯊꯥꯗꯣꯛꯂꯝꯂꯦ꯫ ꯃꯥꯒꯤ ꯄꯂꯦꯝ ꯄꯟꯊꯧꯗꯤ ꯁꯥꯐꯒꯗꯕ ꯃꯐꯝꯗ ꯊꯩꯗꯣꯛꯂꯝꯂꯦꯗꯣ꯫ ꯊꯥꯒꯣꯏꯁꯨ ꯆꯞ ꯃꯥꯟꯅꯩ꯫ ꯊꯥꯕꯨꯝ ꯑꯍꯨꯝꯒꯤ ꯃꯇꯨꯡꯗꯅꯤ ꯍꯦꯃꯥ ꯊꯥ ꯁꯨꯖꯤꯜꯂꯛꯂꯦ꯫ ꯃꯁꯥꯗꯨꯅ ꯈꯔꯒ ꯁꯣꯟꯕꯒ ꯅꯥꯎꯄꯨꯔꯤꯀꯥꯟ ꯑꯋꯥꯕ ꯀꯌꯥ ꯃꯊꯪ ꯃꯊꯪ ꯊꯦꯡꯅꯈꯤꯕꯒ ꯀꯥ ꯍꯦꯟꯅ ꯁꯣꯟꯖꯤꯟꯈ꯭ꯔꯦ꯫ ꯃꯥꯒꯤ ꯂꯣꯌꯨꯝꯕꯅ ꯀꯌꯥ ꯆꯦꯛꯁꯤꯟꯅ ꯁꯦꯟꯅꯖꯕ ꯃꯆꯦꯝ ꯑꯅꯤ ꯊꯣꯏꯅꯨ ꯊꯕꯥꯒꯁꯨ ꯊꯦꯡꯅꯖꯔꯦ꯫ ꯑꯉꯣꯝ ꯀꯣꯅꯨꯡꯒꯨꯝ ꯍꯥꯟꯅꯒꯨꯝ ꯅꯨꯡꯉꯥꯏ ꯌꯥꯏꯐꯅ ꯂꯩꯕꯃꯛ ꯅꯠꯇ꯭ꯔꯁꯨ, ꯃꯐꯝꯗꯨꯗ ꯀꯥ ꯍꯦꯟꯅ ꯑꯋꯥꯠꯄꯗꯤ ꯂꯩꯖꯗꯦꯗꯣ꯫ ꯀꯁꯥꯔ ꯂꯩꯕꯥꯛꯀꯤ ꯔꯥꯖꯥ ꯑꯗꯨ ꯃꯀꯨ ꯂꯪꯃꯥꯏ ꯅꯤꯡꯊꯧꯒꯤ ꯌꯥꯝꯅ ꯆꯥꯟꯅꯕ ꯃꯔꯨꯞꯅꯤ꯫ ꯔꯥꯖꯥꯗꯨꯅ ꯃꯈꯣꯏꯕꯨ ꯍꯔꯥꯎ ꯍꯔꯥꯎ ꯆꯪꯖꯐꯝ ꯄꯤꯕꯤꯈꯤꯕꯅꯤ꯫ ꯂꯪꯃꯥꯏ ꯅꯤꯡꯊꯧꯅ ꯃꯔꯨꯞ ꯔꯥꯖꯥ ꯑꯗꯨꯕꯨ ꯊꯥꯏꯅ ꯃꯊ꯭ꯋꯥꯏ ꯀꯟꯕꯤꯔꯝꯕ ꯃꯥꯜꯂꯤ꯫ ꯃꯩꯇ꯭ꯔꯕꯥꯒꯇ ꯅꯤꯡꯊꯧꯗꯨꯅ ꯂꯥꯟꯗꯥꯔꯛꯄꯗ ꯂꯪꯃꯥꯏ ꯅꯤꯡꯊꯧꯅ ꯃꯊ꯭ꯋꯥꯏ ꯀꯟꯕꯤꯈꯤꯗꯨꯅ ꯃꯌꯨꯝꯗ ꯍꯜꯍꯟꯕꯤꯈꯤ ꯃꯥꯜꯂꯤ꯫ ꯊꯋꯥꯏꯒꯤ ꯂꯃꯟ ꯑꯃ ꯇꯣꯟꯁꯤꯟꯈꯤꯕꯅꯤ꯫ ꯍꯧꯖꯤꯛꯅ ꯂꯃꯟ ꯑꯗꯨꯒꯤ ꯃꯆꯦꯠ ꯃꯀꯥꯏ ꯑꯣꯏꯅ ꯂꯪꯃꯥꯏꯒꯤ ꯏꯃꯨꯡ ꯃꯅꯨꯡꯕꯨ ꯅꯥꯎꯀꯣꯟꯕꯤꯕꯅꯤ꯫ ꯁꯪꯒꯥꯏ ꯁꯥꯕꯤ, ꯑꯋꯥꯠ ꯑꯄꯥ ꯂꯩꯍꯟꯗ ꯌꯦꯡꯁꯤꯟꯕꯤ, ꯑꯗꯨꯃꯛ ꯄꯨꯟꯁꯤꯒꯤ ꯑꯣꯏꯅ ꯂꯩꯌꯨ ꯇꯥꯛꯄꯤ꯫ ꯈꯣꯝꯗꯣꯟꯕꯤ ꯃꯃꯧ ꯍꯦꯃꯥꯅ ꯊꯥ ꯁꯨꯖꯤꯜꯂꯛꯄꯗ ꯃꯤꯄꯥꯏꯖꯩ, ꯆꯦꯛꯁꯤꯟꯅ ꯁꯦꯟꯅꯖꯩ꯫ ꯊꯥꯒꯣꯏꯁꯨ ꯃꯇꯥꯕꯨ, ꯊꯦꯝꯕꯅꯁꯨ ꯃꯆꯜꯕꯨ ꯁꯦꯟꯅꯖꯩ꯫ ꯅꯨꯃꯤꯗꯥꯡꯗꯅꯤ꯫ ꯍꯦꯃꯥ ꯃꯁꯥꯗꯨ ꯑꯔꯨꯝ ꯂꯥꯏꯍꯧ ꯈꯔ ꯍꯧꯕꯒꯤ ꯐꯃꯨꯡꯗ ꯍꯤꯞꯄꯤ꯫ ꯄꯥꯔꯤꯅ ꯂꯁꯤꯡ ꯐꯤꯗ ꯏꯁꯤꯡ ꯆꯣꯠꯍꯟ ꯃꯔꯥꯏꯕꯛ, ꯉꯛꯁꯝ, ꯃꯁꯥꯗꯨ ꯅꯥꯟꯊꯣꯛꯄꯤ꯫ ꯍꯦꯃꯥ ꯃꯃꯤꯠ ꯑꯅꯤ ꯄꯥꯡꯂꯛ ꯃꯣꯃꯣꯟ ꯅꯣꯛ꯫ ꯂꯣꯌꯨꯝꯕ꯫ ꯍꯥꯎ꯫ ꯃꯤꯔꯝꯁꯤꯗ ꯂꯩꯔꯕꯁꯨ ꯏꯆꯥꯕꯨꯗꯤ ꯃꯩꯇ꯭ꯔꯕꯥꯒꯤ ꯆꯠꯅꯕꯤ ꯄꯨꯝꯕ ꯑꯃꯠꯇ ꯆꯤꯠꯊꯗꯅ ꯇꯝꯕꯤꯁꯤꯀꯣ꯫ ꯃꯤꯔꯝꯁꯤꯗ ꯂꯩꯔꯕꯁꯨ ꯏꯆꯥꯕꯨꯗꯤ ꯃꯩꯇ꯭ꯔꯕꯥꯒꯤ ꯆꯠꯅꯕꯤ ꯄꯨꯝꯕ ꯑꯃꯠꯇ ꯆꯤꯠꯊꯗꯅ ꯇꯝꯕꯤꯁꯤꯀꯣ꯫ ꯃꯤꯔꯣꯜ ꯂꯣꯜꯍꯟꯒꯨꯝꯁꯤ꯫ ꯃꯤꯒꯤ ꯃꯐꯤ ꯁꯦꯠꯍꯟꯒꯨꯝꯁꯤ꯫ ꯑꯉꯣꯝ ꯑꯣꯏꯅ ꯑꯗꯨꯃꯛ ꯌꯣꯛꯄꯤꯁꯤꯀꯣ꯫ ꯏꯆꯥꯕꯨ ꯃꯩꯇ꯭ꯔꯕꯥꯛ ꯃꯆꯥ ꯑꯣꯏꯅ ꯍꯤꯡꯍꯟꯒꯅꯤ ꯑꯩꯅ꯫ ꯃꯗꯨꯒꯤ ꯃꯔꯝꯒꯤ ꯅꯪ ꯋꯥꯒꯅꯨꯅꯦ ꯌꯥꯏ꯫ ꯅꯪꯁꯦ ꯀꯤꯖꯩ ꯑꯩꯗꯤ꯫ ꯌꯥꯝꯅ ꯀꯤꯖꯩ꯫ ꯄꯥꯔꯤ ꯅꯣꯛꯐꯦꯠ ꯇꯧꯅ꯫ ꯀꯩꯗꯧꯅ ꯑꯩꯕꯨ ꯀꯤꯔꯤꯕ? ꯑꯗꯨꯕꯨꯔꯣ, ꯁ꯭ꯋꯥꯏ ꯍꯦꯛꯇ ꯃꯥꯡꯈꯤꯗꯧꯕ ꯃꯥꯜ ꯅꯍꯥꯟꯃꯨꯛꯀꯨꯝ꯫ ꯍꯟꯗꯛꯅ ꯅꯪꯅ ꯃꯥꯡꯈ꯭ꯔꯕꯗꯤ ꯑꯩꯗꯤ ꯍꯤꯡꯕ ꯉꯝꯂꯔꯣꯏ꯫ ꯑꯩꯗꯤ ꯂꯣꯏꯔꯕꯅꯤ ꯂꯣꯌꯨꯝꯕ꯫ ꯅꯁꯥ ꯁꯣꯟꯊꯕ ꯍꯦꯟꯅꯅꯕ ꯑꯗꯨꯒꯨꯝꯕ ꯋꯥ ꯍꯥꯏꯒꯅꯨꯁꯦ꯫ ꯌꯥꯏ, ꯑꯩ ꯅꯪꯕꯨ ꯊꯥꯗꯣꯛꯂꯔꯣꯏꯅꯦ꯫ ꯂꯣꯌꯨꯝꯕ꯫ ꯍꯥꯎ꯫ ꯏꯆꯥꯁꯤ ꯄꯨꯗꯨꯅ ꯃꯩꯇ꯭ꯔꯕꯥꯛꯇ ꯍꯟꯕ ꯐꯪꯂꯔꯣꯏꯗ꯭ꯔꯥ? ꯑꯩꯒꯤ ꯏꯆꯥꯁꯦ ꯃꯩꯇ꯭ꯔꯕꯥꯛꯀꯤ ꯂꯩꯃꯥꯏꯗ ꯈꯣꯡꯒꯨꯜ ꯇꯥꯕ ꯐꯪꯂꯔꯣꯏꯗ꯭ꯔꯥ? ꯅꯌꯨꯝ ꯑꯉꯣꯝ ꯃꯥꯏꯀꯩ ꯎꯕ ꯐꯪꯂꯔꯣꯏꯗ꯭ꯔꯥ ꯂꯣꯌꯨꯝꯕ?" ꯄꯥꯔꯤ ꯅꯨꯡꯁꯤꯅ ꯍꯦꯃꯥꯒꯤ ꯈꯖꯥꯏꯗ ꯅꯥꯟꯕꯤ꯫ "ꯀꯩꯒꯤ ꯐꯪꯗꯅꯤ? ꯏꯆꯥꯅ ꯑꯁꯣꯏ ꯑꯉꯥꯝ ꯌꯥꯎꯗ꯭ꯔꯒ ꯑꯩꯅ ꯄꯨꯗꯨꯅ ꯍꯟꯒꯅꯤ꯫ ꯅꯪꯕꯨꯁꯨ, ꯄꯨꯝꯅꯃꯛꯄꯨꯁꯨ ꯌꯨꯝ ꯑꯉꯣꯝꯗ ꯍꯟꯖꯤꯟꯍꯟꯒꯅꯤ꯫ ꯏꯆꯥꯁꯤꯡꯒꯤ ꯑꯣꯏꯍꯟꯒꯅꯤꯗꯣ꯫" "ꯑꯁꯦꯡꯕꯒꯤꯔ ꯂꯣꯌꯨꯝꯕ?" "ꯑꯁꯦꯡꯕꯒꯤꯅꯤ꯫ ꯁꯦ, ꯌꯥ ꯀꯥꯊꯣꯛꯎꯁꯦ ꯌꯥꯏ꯫ ꯏꯁꯤꯡ ꯈꯔ ꯊꯛꯁꯤꯃꯥ꯫" ꯍꯦꯃꯥꯕꯨ ꯏꯁꯤꯡ ꯏꯟꯕꯤ꯫ ꯍꯟꯗꯛ ꯃꯃꯪ ꯃꯍꯥꯗ ꯍꯦꯃꯥ ꯅꯤꯡꯊꯦꯝꯕꯨ ꯇꯣꯏꯅ ꯎꯏ꯫ ꯃꯥꯕꯨ ꯐꯥꯒꯅꯤ ꯍꯥꯏꯅ ꯍꯦꯛ ꯍꯦꯛ ꯇꯥꯟꯅꯔꯛꯏ ꯍꯥꯏ ꯅꯤꯡꯊꯦꯝꯅ꯫ ꯃꯃꯥꯡꯗ ꯃꯇꯨꯡꯗ ꯁꯪ ꯁꯪꯅ ꯂꯦꯞꯂꯛꯂꯒꯨꯝ ꯀꯌꯥ ꯀꯤ ꯍꯦꯃꯥ꯫ ꯃꯇꯧꯗꯨ ꯄꯥꯔꯤꯅ ꯈꯪꯏ꯫ "ꯀꯩꯗꯧꯁꯤꯕ ꯑꯩꯕꯣ?" ꯍꯦꯃꯥꯅ ꯃꯌꯨꯝꯔꯣꯝ ꯃꯩꯇ꯭ꯔꯕꯥꯛꯄꯨ ꯌꯥꯝꯅ ꯅꯤꯡꯁꯤꯡꯂꯦ ꯈꯪꯂꯦ꯫ ꯃꯇꯥꯡ ꯆꯥꯅ ꯃꯐꯝꯗꯨꯗ ꯅꯨꯄꯤ ꯑꯍꯜ ꯑꯣꯏꯔꯕꯤ ꯑꯃ ꯊꯨꯡꯂꯦ, ꯐꯤꯖꯝ ꯁꯦꯠꯂꯤ꯫ ꯍꯦꯃꯥꯕꯨ ꯍꯪꯂꯦ꯫ ꯄꯥꯔꯤ ꯃꯃꯥ ꯈꯣꯝꯗꯣꯟꯕꯤ ꯊꯣꯛꯇꯨꯅ ꯑꯣꯛꯂꯦ꯫ ꯅꯨꯄꯤꯗꯨ ꯎꯕꯗ ꯄꯥꯔꯤ ꯃꯇꯨ ꯆꯨꯡ, ꯃꯥꯏꯗ ꯁꯛꯇꯝ, ꯐꯤꯕꯝ ꯃꯨꯔꯇꯤ ꯃꯥꯒꯤ ꯍꯦꯃꯥ ꯃꯥꯟꯕꯤ ꯆꯤꯡꯅꯔꯛꯏ꯫ ꯍꯦꯃꯥꯕꯨ ꯍꯧꯗꯣꯛꯇꯨꯅ ꯁꯝꯕꯤꯗꯨꯅ ꯄꯨꯊꯣꯛꯂꯛꯏ꯫ ꯅꯨꯄꯤꯗꯨ ꯃꯣꯃꯣꯟ ꯅꯣꯛ ꯀꯞꯂꯛꯏ꯫ ꯆꯦꯟꯁꯤꯟꯗꯨꯅ ꯍꯦꯃꯥꯕꯨ ꯀꯣꯟꯁꯤꯟꯕꯤ, ꯃꯀꯣꯛꯇ ꯃꯈꯨꯠꯅ ꯅꯥꯟꯖꯩ꯫ "ꯏꯃꯥꯒꯤ ꯍꯦꯃꯥ ꯔꯥꯅꯤ, ꯑꯩꯅꯦ, ꯏꯃꯥꯅꯦ, ꯏꯃꯥꯒꯤ ꯍꯦꯃꯥ꯫" ꯍꯦꯃꯥ ꯀꯅꯥꯅꯣ ꯍꯪꯂꯨꯗ꯭ꯔꯕꯁꯨ ꯃꯁꯛ ꯈꯪꯂꯦ꯫ ꯃꯥꯒꯤ ꯑꯄꯣꯛꯄꯤꯅꯤ꯫ ꯁꯤꯈ꯭ꯔꯦ ꯂꯩꯔꯨꯕ ꯍꯤꯡꯂꯝꯂꯤꯕ꯫ ꯃꯃꯥ ꯃꯆꯥ ꯀꯞꯃꯤꯟꯅꯩ꯫ ꯑꯄꯣꯛꯄꯤꯗꯨ ꯕ꯭ꯔꯤꯟꯗꯥꯕꯟꯗ ꯀꯨꯏꯔꯦ ꯂꯥꯏ ꯅꯤꯡꯗꯨꯅ ꯂꯩꯔꯨꯔꯦ ꯍꯥꯏ꯫ ꯑꯗꯨꯕꯨ ꯄꯥꯎ ꯃꯊꯪ ꯃꯊꯪ ꯃꯩꯇ꯭ꯔꯕꯥꯛꯀꯤ ꯃꯔꯝꯗ ꯇꯥꯔꯛꯏ ꯍꯥꯏ꯫ ꯃꯩꯇ꯭ꯔꯕꯥꯛꯇꯒꯤ ꯂꯥꯏꯅꯤꯡꯕ ꯂꯥꯛꯄꯁꯤꯡꯅ ꯄꯥꯎ ꯑꯁꯤ ꯁꯟꯗꯣꯛꯂꯛꯄꯅꯤ꯫ ꯈꯨꯃꯟ ꯑꯉꯣꯝ ꯃꯉꯥꯡꯒꯤ ꯃꯔꯝꯗ ꯄꯥꯎ ꯃꯌꯥꯝ꯫ ꯃꯃꯣꯝ ꯂꯥꯡꯂꯦꯟꯒꯤ ꯃꯤꯡꯂꯦꯟ ꯇꯥꯔꯛꯈꯤ꯫ ꯃꯔꯥꯏꯕꯛ ꯊꯤꯍꯧꯔꯕꯤ, ꯃꯥꯅ ꯈꯣꯝꯂꯥꯡ ꯃꯅꯝ ꯀꯣꯛꯇ꯭ꯔꯤꯉꯩ ꯍꯨꯟꯗꯣꯛꯄꯤꯔꯝꯂꯕꯤ ꯃꯃꯣꯝ ꯃꯥꯒꯤ ꯄꯨꯟꯁꯤ ꯋꯥꯔꯤ ꯇꯥꯈꯤ꯫ ꯃꯆꯥꯁꯤꯅ ꯃꯐꯝꯁꯤꯗ ꯇꯥꯡꯖꯗꯨꯅ ꯍꯤꯡꯂꯦ ꯄꯥꯎ ꯐꯪꯕꯗꯒꯤ ꯆꯦꯜꯂꯛꯂꯤꯕ ꯂꯥꯏꯅꯤꯡꯕꯤ ꯑꯣꯏꯈ꯭ꯔꯕꯤ ꯃꯥꯒꯤ ꯄꯨꯟꯁꯤꯅꯤ꯫ ꯑꯗꯨꯕꯨ ꯃꯆꯥ ꯃꯃꯣꯝ ꯅꯨꯡꯁꯤꯕꯒꯤ ꯃꯩꯅ ꯆꯥꯛꯂꯤ꯫ ꯃꯃꯥ ꯃꯆꯥ ꯊꯦꯡꯅꯖꯔꯤ꯫ ꯍꯦꯃꯥꯒꯤ ꯁꯣꯟꯊꯔꯝꯕ ꯊꯃꯣꯏ, ꯋꯥꯈꯜ ꯑꯄꯣꯛꯄꯤꯅ ꯊꯧꯅꯥ ꯍꯥꯞꯄꯤꯔꯤ꯫ ꯃꯆꯥꯒꯤ ꯃꯅꯥꯛꯇ ꯂꯦꯡꯗꯅ ꯂꯩꯖꯔꯤ꯫ ꯄꯥꯔꯤꯕꯨ ꯊꯥꯒꯠꯂꯤ꯫ ꯃꯌꯥꯃꯨꯛ ꯊꯧꯅꯥ ꯐꯕ ꯂꯩꯇꯦ꯫ ꯃꯔꯥꯏꯕꯛ ꯊꯤꯍꯧꯔꯕꯤ ꯃꯃꯣꯝ ꯑꯁꯤ ꯄꯨꯝꯅꯃꯛꯀꯤ ꯃꯈꯨꯠꯇꯒꯤ ꯀꯟꯕꯤꯕꯒꯤꯗꯃꯛ꯫ ꯃꯃꯣꯝꯕꯨ ꯁꯦꯟꯅꯖ ꯂꯦꯝꯍꯧꯔꯤꯕ ꯃꯥꯒꯤ ꯄꯨꯟꯁꯤ ꯑꯗꯨ ꯍꯤꯡꯂꯒꯦ ꯂꯦꯞꯈꯤ꯫ ꯍꯦꯃꯥꯅ ꯀꯌꯥ ꯄꯦꯟꯖꯈꯤꯕ꯫ ꯄꯥꯔꯤꯅ ꯊꯤꯔꯨꯗꯨꯅ ꯃꯅꯦꯝꯕꯨ ꯂꯥꯛꯍꯟꯕꯅꯤ ꯁꯦꯡꯂꯦ꯫ ꯁꯛꯈꯤꯕ ꯋꯥꯁꯛ ꯉꯥꯛꯈꯤ ꯄꯥꯔꯤꯅ ꯃꯥꯒꯤ ꯌꯥꯏꯒꯤꯗꯃꯛ꯫ ꯀꯔꯤ ꯋꯥꯠꯂꯤ ꯍꯦꯃꯥ ꯃꯥꯒꯤ, ꯃꯥꯒꯤ ꯂꯣꯌꯨꯝꯕꯅ ꯍꯤꯡꯂꯤꯉꯩ, ꯄꯥꯔꯤꯅ ꯃꯅꯥꯛꯇ ꯂꯩꯔꯤꯉꯩ? ꯂꯥꯏꯕꯛ ꯐꯕꯤ ꯍꯦꯃꯥ, ꯀꯜꯂꯛꯎꯏꯗ ꯅꯪꯒꯤ ꯄꯨꯟꯁꯤ꯫ ꯊꯥꯕꯨꯝ ꯑꯃ ꯃꯇꯨꯡꯗꯅꯤ ꯌꯨꯝ ꯑꯗꯨ ꯀꯣꯏꯂꯥꯡ ꯂꯥꯡꯏ꯫ ꯄꯥꯔꯤ ꯂꯩꯇꯥꯗꯦ, ꯍꯤꯡꯉꯝꯗꯦ꯫ ꯊꯣꯡ ꯃꯅꯥꯛꯇ ꯇꯨꯕꯠ ꯇꯨꯕꯠ ꯃꯆꯠꯂꯤ, ꯅꯤꯡꯁꯥ ꯊꯤꯡꯒꯠꯂꯤ꯫ ꯀꯥ ꯃꯅꯨꯡꯔꯣꯝꯗ ꯃꯥꯒꯤ ꯌꯥꯏꯅ ꯑꯋꯥ ꯆꯩꯅꯥ ꯈꯥꯡꯗꯨꯅ ꯍꯧꯅ ꯍꯧꯅ ꯂꯥꯎꯔꯛꯄ, ꯊꯃꯣꯏꯗ ꯇꯥꯖꯤꯟꯅ ꯌꯨꯡꯁꯤꯜꯂꯛꯄꯒꯨꯝ꯫ ꯃꯤꯀꯨꯞ ꯈꯔꯒꯤ ꯃꯇꯨꯡ ꯅꯋꯥꯅ ꯍꯪꯉꯥ ꯍꯪꯉꯥ ꯀꯞꯂꯛꯄ, ꯅꯥꯞꯄ ꯁꯤꯡꯖꯥ ꯌꯩꯅ ꯇꯥꯍꯜꯂꯤꯕ꯫ ꯂꯟꯆꯦꯟꯕ ꯍꯣꯏꯅꯦꯅ ꯇꯥꯏ꯫ ꯊꯥꯒꯣꯏ ꯆꯦꯟꯊꯣꯔꯛꯇꯨꯅ ꯇꯍꯥ ꯇꯍꯥꯅ, "ꯏꯕꯨꯡꯉꯣ ꯉꯝꯇꯣꯟ, ꯅꯄꯥꯔꯤ ꯑꯃ ꯐꯪꯖꯔꯦ, ꯏꯕꯦꯝꯃ ꯀꯩꯁꯨ ꯇꯧꯗ꯭ꯔꯦ꯫" ꯂꯟꯆꯦꯟꯕ ꯍꯔꯥꯎꯅ ꯅꯣꯛꯏ, ꯈꯨꯃꯟ ꯊꯦꯝꯕ ꯅꯦꯅꯥ ꯇꯥꯏ꯫ ꯄꯥꯔꯤꯇꯅꯤ ꯎꯌꯨꯡꯒꯨꯝ ꯂꯦꯞꯂꯤꯕ, ꯃꯥꯒꯤ ꯌꯥꯏꯕꯨ ꯎꯅꯤꯡꯏ꯫ ꯆꯪꯂꯨꯒꯦꯁꯨ ꯊꯤꯡꯏ꯫ ꯈꯣꯝꯗꯣꯟꯕꯤ ꯅꯣꯛꯂꯗꯨꯅ ꯉꯥꯏꯍꯥꯛꯀꯤ ꯃꯇꯨꯡ ꯍꯪꯉꯥ ꯍꯪꯉꯥ ꯀꯞꯂꯤꯕ ꯅꯋꯥ ꯑꯗꯨ ꯐꯤꯅ ꯌꯣꯝꯁꯤꯟ ꯄꯨꯊꯣꯛꯂꯛꯏ꯫ ꯀꯩꯁꯨ ꯍꯥꯏꯗ ꯄꯥꯔꯤ ꯃꯈꯨꯠꯇ ꯁꯤꯟꯅꯔꯛꯏ꯫ ꯄꯥꯔꯤꯅ ꯃꯌꯣꯝ ꯃꯆꯥꯗꯨ ꯄꯥꯝꯃꯨꯅ, ꯀꯤꯅ ꯃꯈꯨꯠ ꯑꯅꯤꯅ ꯄꯝꯖꯩ꯫ ꯃꯊꯥꯔꯣꯝꯗ ꯄꯨꯁꯤꯟ ꯀꯣꯟꯁꯤꯟꯖꯩ꯫ ꯃꯇꯧꯗꯨꯗ ꯀꯞꯂꯝꯕ ꯅꯋꯥꯅ ꯇꯨꯃꯤꯟ ꯂꯩꯈꯤꯕ꯫ ꯃꯈꯨꯠ ꯃꯆꯥ ꯑꯃ ꯊꯥꯡꯒꯠ ꯄꯥꯔꯤ ꯁꯥꯃꯨ ꯍꯛꯆꯥꯡꯗ ꯊꯦꯡꯂꯛꯏ꯫ ꯄꯥꯔꯤ ꯃꯄꯤ ꯇꯥꯏ, ꯃꯃꯣꯟ ꯈꯖꯤꯛ ꯅꯣꯛꯏ꯫ ꯄꯟꯊꯧ ꯃꯁꯛ ꯈꯪꯈ꯭ꯔꯒꯨꯝ ꯍꯦꯃꯥꯒꯤ ꯈꯨꯗꯣꯜ ꯑꯗꯨꯅ ꯅꯋꯥ ꯑꯗꯨ ꯇꯨꯝꯊꯈ꯭ꯔꯦꯗꯣ꯫ ꯂꯟꯆꯦꯟꯕ ꯊꯦꯝꯕ ꯆꯪꯁꯤꯟ ꯅꯋꯥ ꯑꯗꯨꯗ ꯄꯥꯝꯃꯨꯅ ꯃꯈꯨꯠꯅ ꯁꯣꯛꯉꯝꯗ ꯌꯦꯡꯂꯛꯏ꯫ ꯄꯥꯔꯤ ꯃꯆꯤ ꯂꯦꯡꯗꯦ꯫ ꯃꯥꯒꯤ ꯃꯆꯤ ꯂꯦꯡꯂꯨꯕ ꯃꯄꯥꯔꯤ ꯑꯄꯤꯁꯛ ꯑꯗꯨ ꯑꯃꯨꯛ ꯀꯞꯂꯛꯀꯗ꯭ꯔꯥ? ꯈꯣꯝꯗꯣꯟꯕꯤꯅ ꯃꯆꯥ ꯃꯇꯧ ꯌꯦꯡꯖ ꯅꯣꯛꯆꯩ꯫ ꯑꯇꯩꯗꯤ ꯍꯔꯥꯎꯅꯔꯤ꯫ ꯅꯋꯥꯗꯨꯕꯨ ꯃꯨꯟꯅ ꯃꯨꯟꯅ ꯌꯦꯡꯅꯩ꯫ ꯄꯥꯔꯤꯇꯅꯤ ꯊꯣꯡꯖꯤꯟꯗ ꯎꯌꯨꯡꯒꯨꯝ ꯂꯦꯞꯂꯤꯕ꯫ ꯃꯥꯒꯤ ꯌꯥꯏꯒꯤ ꯁꯛꯇꯝ ꯎꯅꯤꯡꯉꯤ, ꯃꯥꯒꯤ ꯌꯥꯏꯕꯨ ꯊꯦꯝꯅꯤꯡꯉꯤ꯫ ꯂꯩꯉꯝꯗꯦ ꯄꯥꯔꯤ, ꯍꯤꯡꯉꯝꯗꯦꯗꯣ꯫ ꯍꯦꯃꯥ ꯃꯁꯥ ꯊꯣꯏꯗꯣꯛꯄ ꯇꯧꯗ꯭ꯔꯦ, ꯏꯁꯣꯟꯗꯤ ꯁꯣꯜꯂꯦꯗꯣ꯫ ꯑꯗꯨꯕꯨ ꯃꯄꯥꯔꯤ ꯑꯄꯤꯁꯛ ꯆꯦꯡꯂꯧ ꯎꯕꯗ ꯀꯌꯥ ꯍꯔꯥꯎꯖꯕ, ꯀꯞꯄꯤ꯫ ꯃꯌꯥꯝꯅ ꯑꯉꯥꯎꯕꯤꯁꯦ ꯍꯥꯏꯅ ꯊꯦꯝꯕꯤ꯫ ꯄꯥꯔꯤꯗꯤ ꯀꯌꯥ ꯃꯥꯜꯂꯦ ꯃꯄꯥꯔꯤ ꯑꯄꯤꯁꯛ ꯑꯗꯣ꯫ ꯃꯌꯥꯝꯅ ꯂꯛꯅꯕꯤ, ꯄꯥꯔꯤ ꯄꯤꯁꯛ ꯑꯅꯤ ꯁꯨꯕꯅꯤ ꯃꯁꯤꯗꯤ꯫ ꯍꯩꯖꯤꯟꯗꯨꯅ ꯃꯥꯜꯂꯤ꯫ ꯈꯣꯝꯗꯣꯟꯕꯤꯅ ꯅꯤꯡꯖꯩ, ꯂꯥꯏꯑꯣꯏꯈ꯭ꯔꯕ ꯃꯄꯨꯔꯣꯏꯕꯕꯨ ꯅꯤꯡꯁꯤꯡ ꯅꯤꯡꯁꯤꯡ꯫ ꯅꯁꯨ ꯑꯄꯤꯁꯛ ꯑꯁꯤ ꯏꯊꯪꯂꯦꯟ ꯅꯪꯗꯤ ꯎꯉꯝꯈꯤꯗ꯭ꯔꯦꯀꯣ꯫ ꯊꯃꯣꯏ ꯁꯣꯛꯅ ꯇꯦꯡꯊꯥꯖꯩ꯫ ꯄꯥꯔꯤꯅ ꯂꯟꯆꯦꯟꯕꯅ ꯊꯣꯏꯅꯨ ꯊꯕꯥꯅ ꯄꯂꯦꯝ ꯑꯣꯏꯕꯤꯕꯨ ꯊꯦꯝꯖꯤꯟꯖꯩ꯫ ꯑꯗꯨꯝ ꯍꯔꯥꯎ ꯇꯌꯥꯝ ꯂꯩꯔꯤꯕ ꯃꯤꯀꯨꯞ ꯑꯃꯗ ꯍꯔꯥꯎꯕ ꯄꯨꯝꯕ ꯃꯨꯟꯈꯤꯗ꯭ꯔꯥ? ꯀꯌꯥ ꯃꯤꯄꯥꯏꯔꯨꯔꯦ ꯑꯩꯅꯗꯤ꯫ ꯃꯩꯇ꯭ꯔꯕꯥꯛꯔꯣꯝꯗꯅ ꯑꯁꯤ ꯑꯅꯥꯒꯤ ꯄꯥꯎꯅ ꯃꯤꯀꯨꯞ ꯀꯥꯡꯗ꯭ꯔꯦ꯫ ꯅꯤꯡꯊꯦꯝ ꯂꯩꯈꯤꯗ꯭ꯔꯕ ꯃꯇꯨꯡ ꯃꯩꯇ꯭ꯔꯕꯥꯛꯀꯤ ꯃꯩꯗꯤꯡꯉꯧ ꯇꯥꯡꯕꯜ ꯈꯨꯊꯥꯡ ꯃꯁꯤꯡ ꯈꯪꯗ ꯂꯥꯟꯈ꯭ꯔꯦ꯫ ꯑꯇꯩ ꯁꯥꯒꯩꯁꯤꯡꯅ ꯇꯣꯏꯅ ꯂꯥꯟꯗꯥꯗꯨꯅ ꯅꯤꯡꯊꯧꯔꯦꯜ ꯃꯐꯝ ꯃꯨꯟꯅꯩ꯫ ꯑꯃꯗ ꯑꯃꯨꯛ, ꯑꯃꯗ ꯑꯃꯨꯛ꯫ ꯅꯤꯡꯊꯦꯝ ꯃꯆꯥ ꯃꯁꯦꯜꯗꯁꯨ ꯂꯥꯟꯗꯥꯅꯗꯨꯅꯁꯨ ꯍꯥꯠꯇꯣꯛꯅꯗꯨꯅ ꯇꯥꯡꯕꯜ ꯃꯨꯟꯅꯔꯤ꯫ ꯂꯣꯏꯅꯥꯏꯗ꯭ꯔꯦ ꯇꯥꯡꯕꯜ ꯂꯥꯟ꯫ ꯃꯩꯇ꯭ꯔꯕꯥꯛ ꯑꯁꯤ ꯀꯜꯍꯧꯗ꯭ꯔꯕꯗꯤ ꯎꯠ ꯑꯣꯏꯅ ꯇꯥꯡꯒꯣꯏ ꯑꯣꯏꯈꯤꯒꯗꯧꯔꯤ꯫ ꯃꯇꯧꯁꯤꯡꯗꯨꯗ ꯐꯤꯕꯝ ꯆꯥꯗ꯭ꯔꯕ ꯃꯇꯥꯡ ꯑꯗꯨꯗ ꯑꯇꯩ ꯊꯪꯅꯕ ꯂꯩꯕꯥꯛꯀꯤ ꯅꯤꯡꯊꯧꯁꯤꯡꯅ ꯑꯆꯦꯡꯕ ꯇꯥꯟꯖꯥ ꯂꯧꯗꯨꯅ ꯃꯩꯇ꯭ꯔꯕꯥꯛꯇ ꯂꯥꯟꯗꯥꯗꯨꯅ ꯃꯩꯇ꯭ꯔꯕꯥꯛ ꯄꯨꯝꯕ ꯂꯧꯁꯤꯟꯅꯕ ꯁꯦꯝ ꯁꯥꯅꯈ꯭ꯔꯦ꯫ ꯂꯣꯏꯅ ꯈꯪꯉꯤ ꯂꯟꯆꯦꯟꯕ ꯃꯅꯥꯎ ꯄꯥꯔꯤ꯫ ꯃꯇꯥꯡꯗꯨꯗ ꯃꯩꯇ꯭ꯔꯕꯥꯛꯇꯒꯤ ꯄꯥꯎ ꯀꯌꯥ ꯃꯊꯪ ꯃꯊꯪ ꯊꯥꯔꯛꯂꯦ ꯂꯟꯆꯦꯟꯕꯒꯤ ꯃꯐꯝꯗ꯫ ꯃꯇꯦꯡ ꯅꯤꯔꯛꯏ꯫ ꯌꯥꯁꯤꯟ ꯆꯦꯕꯥꯎ, ꯆꯤꯟꯕꯥꯎ ꯀꯌꯥꯅꯤ ꯊꯥꯔꯛꯂꯤꯕ, ꯌꯧꯍꯜꯂꯛꯂꯤꯕ꯫ ꯅꯍꯥꯟ ꯅꯣꯡ ꯂꯟꯆꯦꯟꯕꯅ ꯃꯤꯆꯪ ꯈꯣꯝꯂꯨꯕ ꯆꯤꯡꯕꯨꯔꯣꯏꯁꯤꯡꯒꯤ ꯃꯇꯦꯡ ꯐꯩꯒꯥꯛ ꯐꯩꯅ ꯐꯪꯒꯗꯧꯔꯤ꯫ ꯃꯇꯥꯡ ꯑꯗꯨ ꯆꯞ ꯆꯥꯔꯦ꯫ ꯁꯥꯒꯩꯒꯤ ꯃꯥꯡꯈ꯭ꯔꯕ ꯏꯖꯠ ꯍꯟꯖꯤꯟꯅꯕꯒꯤꯗꯃꯛ, ꯑꯉꯣꯝ ꯈꯨꯕꯝ ꯍꯟꯖꯤꯟꯅꯕꯒꯤꯗꯃꯛ, ꯃꯥꯡꯈꯤꯒꯗꯧꯔꯕ ꯃꯩꯇ꯭ꯔꯕꯥꯛ ꯑꯁꯤ ꯀꯟꯅꯕꯒꯤꯗꯃꯛ ꯂꯟꯆꯦꯟꯕ ꯋꯥꯈꯜ ꯃꯨꯟꯅ ꯈꯜꯂꯕ ꯃꯇꯨꯡ ꯂꯥꯟꯃꯤ ꯇꯦꯡꯒꯣꯜ ꯁꯦꯝꯒꯠꯈ꯭ꯔꯦ꯫ ꯃꯩꯇ꯭ꯔꯕꯥꯛꯔꯣꯝꯗ ꯂꯣꯟꯅ ꯆꯠꯂꯨꯏ꯫ ꯆꯤꯡꯕꯨꯔꯣꯏ ꯅꯤꯡꯊꯧ ꯂꯨꯆꯤꯡꯕ, ꯇꯝꯕꯨꯔꯣꯏ ꯂꯨꯆꯤꯡꯕ, ꯃꯥꯕꯨ ꯌꯥꯕ ꯀꯌꯥ ꯎꯅꯈ꯭ꯔꯦ꯫ ꯊꯨꯅ ꯃꯩꯇ꯭ꯔꯕꯥꯛꯇ ꯆꯪꯁꯤꯟꯗꯨꯅ ꯃꯥꯡꯈ꯭ꯔꯕ ꯈꯨꯕꯝ ꯍꯟꯖꯤꯟꯅꯕ ꯂꯥꯟꯗꯥꯔꯨꯕ ꯇꯥꯏ꯫ ꯍꯧꯖꯤꯛ ꯅꯤꯡꯊꯦꯝ ꯃꯅꯥꯎ ꯅꯤꯡꯊꯦꯝꯇꯣꯟ ꯑꯃꯅ ꯅꯤꯡꯊꯧꯔꯦꯜ ꯑꯣꯏꯔꯤ ꯄꯥꯎ ꯇꯥꯏ꯫ ꯃꯥꯕꯨ ꯃꯥꯏꯊꯤꯕ ꯄꯤꯗꯨꯅ ꯃꯩꯇ꯭ꯔꯕꯥꯛ ꯀꯜꯂꯨꯗꯕ ꯌꯥꯗꯦ꯫ ꯂꯟꯆꯦꯟꯕꯅ ꯃꯅꯥꯎ ꯄꯥꯔꯤꯕꯨ ꯁꯦꯝ ꯁꯥꯍꯜꯂꯤ꯫ ꯄꯥꯔꯤ ꯄꯤꯁꯛ, ꯍꯧꯖꯤꯛꯇꯤ ꯅꯪꯅ ꯑꯩꯅ ꯁꯪꯒꯥꯏ ꯈꯨꯕꯝ, ꯏꯕꯨꯙꯧ ꯑꯉꯣꯝ ꯄꯨꯔꯦꯜ, ꯄꯟꯊꯧ ꯂꯪꯃꯥꯏ ꯅꯤꯡꯊꯧ ꯈꯨꯕꯝ ꯍꯟꯖꯤꯟꯍꯟꯅꯕꯒꯤꯗꯃꯛ ꯊꯋꯥꯏꯅ ꯄꯣꯟꯊꯥ ꯑꯣꯏꯍꯟꯕꯒꯤ ꯃꯇꯝ ꯑꯗꯨ ꯂꯥꯛꯂꯦꯅꯦ꯫ ꯅꯪꯒꯤ ꯑꯩꯒꯤ ꯏꯍꯨꯠ ꯁꯤꯟꯕ ꯉꯝꯍꯧꯔꯒꯗꯕ ꯏꯃꯥ ꯄꯤ ꯏꯃꯣꯝ ꯂꯩꯍꯧꯔꯦ꯫ ꯅꯪꯕꯨ ꯀꯔꯤ ꯍꯥꯏꯔꯤꯕ? ꯏꯅꯥꯎꯅꯨꯄꯤ ꯅꯄꯥꯔꯤ ꯑꯄꯤꯁꯛ ꯑꯁꯤ ꯊꯥꯗꯣꯛꯄ ꯉꯝꯂꯣꯏ ꯍꯥꯏꯔꯤꯕ꯭ꯔꯥ? ꯑꯩꯒꯤ ꯇꯨꯡ ꯏꯜꯂꯔꯣꯏꯗ꯭ꯔꯗꯣ ꯄꯥꯔꯤ ꯄꯤꯁꯛ?" ꯄꯥꯔꯤ ꯅꯣꯛꯐꯦꯠ ꯇꯧꯅ ꯈꯨꯝꯖꯩ꯫ "ꯏꯌꯥꯝꯕ ꯉꯝꯍꯜ, ꯂꯥꯏꯑꯣꯏꯈ꯭ꯔꯕ ꯄꯥꯕꯨꯡ ꯅꯤꯡꯊꯧ ꯃꯪꯁꯠ ꯇꯥꯟꯖꯒꯅꯤꯗꯣ꯫ ꯏꯌꯥꯝꯕꯅ ꯍꯥꯏꯕ ꯈꯨꯗꯤꯡ ꯅꯅꯥꯎꯅ ꯏꯟꯖꯒꯅꯤ꯫ ꯅꯅꯥꯎꯕꯨ ꯀꯔꯤꯒꯤ ꯆꯤꯡꯅꯕꯤꯕꯅꯣ? ꯃꯐꯝ ꯑꯁꯤꯗ ꯃꯌꯥꯝꯕꯨ ꯄꯂꯦꯝ ꯏꯇꯩꯃ ꯑꯅꯤ, ꯅꯅꯥꯎꯅꯨꯄꯤ ꯏꯄꯥꯔꯤ ꯑꯄꯤꯁꯛꯁꯤꯡ ꯁꯦꯟꯅꯅꯕꯒꯤꯗꯃꯛ ꯏꯇꯥꯎ ꯈꯨꯃꯟ ꯊꯦꯝꯕꯅ ꯏꯆꯥꯎ ꯆꯥꯎꯅ ꯂꯩꯍꯧꯒꯅꯤꯗꯣ꯫ ꯐꯔꯦ, ꯁꯦꯝ ꯁꯥꯎ, ꯊꯨꯅ ꯆꯠꯇꯕ ꯌꯥꯗ꯭ꯔꯦ꯫ ꯃꯥꯏ ꯄꯥꯛꯂꯕꯗꯤ ꯇꯟꯅ ꯍꯜꯂꯛꯈꯤꯁꯤ꯫ ꯏꯌꯨꯝ ꯑꯉꯣꯝꯗ ꯏꯃꯥ ꯂꯩꯃ, ꯅꯇꯩꯃ ꯑꯅꯤ, ꯏꯅꯥꯎꯅꯨꯄꯤ ꯏꯆꯥꯁꯤꯡ ꯄꯨꯝꯅꯃꯛꯄꯨ ꯄꯨꯗꯨꯅ ꯆꯠꯁꯤ꯫ ꯏꯔꯥꯏꯕꯛ ꯊꯤꯔꯒꯅ ꯁꯥꯒꯩꯒꯤꯗꯃꯛ ꯅꯪꯅ ꯑꯩꯅ ꯍꯔꯥꯎ ꯍꯔꯥꯎ ꯊꯋꯥꯏ ꯀꯠꯁꯤ꯫ ꯄꯥꯕꯨꯡ ꯂꯪꯃꯥꯏ ꯅꯤꯡꯊꯧꯒꯤ ꯏꯖꯠ ꯉꯥꯛꯂꯝꯁꯤꯗꯣ ꯄꯥꯔꯤ ꯄꯤꯁꯛ꯫ ꯐꯒꯅꯤꯗꯣ ꯏꯌꯥꯝꯕ ꯉꯝꯍꯜ, ꯅꯌꯥꯊꯪ ꯑꯗꯨꯃꯛ ꯅꯅꯥꯎꯅ ꯏꯀꯣꯛ ꯊꯛꯇ ꯍꯥꯞꯆꯔꯤ꯫" ꯋꯥꯐꯝꯗꯨ ꯃꯃꯥ ꯂꯩꯃ ꯈꯣꯝꯗꯣꯟꯕꯤꯒ ꯇꯥꯟꯅꯖꯩ꯫ ꯈꯣꯝꯗꯣꯟꯕꯤ ꯃꯆꯥ ꯑꯅꯤꯕꯨ ꯀꯥꯏꯅꯕ ꯉꯝꯂꯣꯏ ꯅꯤꯡꯈ꯭ꯔꯕꯁꯨ ꯁꯥꯒꯩꯅ ꯃꯥꯡꯗ ꯊꯝꯃꯤ꯫ ꯍꯔꯥꯎ ꯍꯔꯥꯎ ꯌꯥꯕꯤꯔꯛꯏ꯫ ꯄꯂꯦꯝ ꯃꯪꯒꯣꯜ ꯄꯤꯕꯤꯔꯛꯏ꯫ ꯃꯆꯥ ꯄꯥꯔꯤ ꯑꯅꯤꯒꯤ ꯃꯀꯣꯛꯇ ꯅꯥꯟꯊꯕꯤꯗꯨꯅ ꯃꯤꯠꯂꯨ ꯄꯤꯔꯥꯡ ꯂꯣꯠꯁꯤꯟ ꯅꯄꯥꯕꯨꯡ ꯃꯪꯁꯠ ꯇꯥꯟꯕ ꯉꯝꯖꯧ ꯍꯥꯏꯅ꯫ ꯍꯦꯃꯥ ꯅꯨꯃꯤꯗꯥꯡ ꯑꯗꯨꯗ ꯃꯄꯥꯔꯤ ꯑꯄꯤꯁꯛ ꯑꯗꯨꯕꯨ ꯈꯣꯝꯂꯥꯡ ꯏꯟꯕꯤ꯫ ꯄꯥꯔꯤꯅ ꯃꯅꯥꯛꯇ ꯂꯩ꯫ ꯃꯥꯒꯤ ꯌꯥꯏ ꯃꯊꯥꯗ ꯂꯩꯔꯤꯕ ꯃꯆꯥ ꯑꯄꯤꯁꯛꯀꯤ ꯈꯖꯥꯏꯗ ꯅꯥꯟꯕꯤ꯫ ꯎꯏꯔꯨꯝ ꯎꯏꯔꯨꯝ ꯀꯌꯥ ꯅꯨꯡꯉꯥꯏꯅ ꯂꯩꯔꯤꯕ ꯅꯋꯥ ꯑꯗꯣ꯫ ꯅꯤꯡꯉꯥꯏ ꯇꯧꯖꯗꯦ ꯅꯋꯥ ꯑꯗꯣ꯫ ꯇꯥꯡꯅ ꯀꯞꯄꯤ꯫ ꯃꯁꯛꯅ ꯅꯨꯡꯁꯤꯕꯅꯦ, ꯃꯇꯧꯅ ꯄꯥꯝꯃꯨꯕꯅꯦ꯫ ꯉꯧꯔꯣꯛ ꯉꯧ, ꯕꯨꯝ ꯕꯨꯝ, ꯌꯦꯡꯕꯒꯤ ꯄꯦꯟꯅꯥꯏꯗꯦ꯫ ꯑꯉꯣꯝ ꯄꯨꯝꯕ ꯉꯥꯎꯅꯔꯦ ꯅꯋꯥ ꯃꯇꯧꯗ꯫ ꯄꯥꯔꯤ ꯍꯦꯃꯥꯇꯒꯤ ꯊꯋꯥꯏ ꯅꯠꯇꯦꯗꯣ꯫ ꯑꯉꯣꯝ ꯄꯨꯝꯕꯒꯤ ꯐꯤꯖꯤꯒꯤ ꯃꯅꯤ ꯑꯄꯤꯁꯛꯅꯤꯗꯣ꯫ ꯌꯥꯏ꯫ ꯑꯩ ꯃꯩꯇ꯭ꯔꯕꯥꯛꯇ ꯆꯠꯇꯕ ꯌꯥꯗ꯭ꯔꯦ꯫ ꯅꯪ ꯊꯧꯅꯥ ꯂꯩꯌꯨꯀꯣ꯫ ꯍꯦꯃꯥ ꯃꯣꯃꯣꯟ ꯅꯣꯛꯂꯛꯑꯦ꯫ ꯆꯠꯈꯤꯅꯨ ꯈꯥꯝꯂꯛꯇꯦ꯫ ꯄꯤꯔꯥꯡ ꯃꯁꯛ ꯎꯍꯜꯂꯛꯇꯦ꯫ ꯇꯟꯅ ꯍꯟꯕꯤꯔꯛꯑꯣ꯫ ꯄꯖꯦꯡ ꯐꯤꯔꯥꯜ ꯄꯥꯏꯗꯨꯅ ꯍꯟꯕꯤꯔꯛꯑꯣ꯫ ꯇꯣꯜꯂꯕꯤ ꯏꯅꯥꯛ ꯑꯁꯤꯗ꯫ ꯑꯉꯣꯝꯗ ꯏꯄꯥꯔꯤ ꯑꯄꯤꯁꯛꯄꯨ ꯄꯨꯗꯨꯅ ꯆꯠꯄꯤꯌꯨ꯫ ꯑꯩ ꯂꯩꯍꯧꯔꯤꯁꯤꯗ ꯀꯥꯎꯕꯤꯒꯅꯨ ꯂꯨꯌꯨꯝꯕ꯫ ꯄꯥꯔꯤ ꯃꯣꯃꯣꯟ ꯅꯣꯛ ꯍꯦꯃꯥꯕꯨ ꯃꯆꯥ ꯑꯄꯤꯁꯛꯄꯨ ꯃꯊꯥꯗ ꯀꯣꯟꯁꯤꯟꯕꯤ꯫ ꯅꯣꯡꯉꯥꯜꯂꯝꯗꯥꯏꯗ ꯁꯥꯐꯤ ꯂꯥꯟꯐꯤ ꯁꯦꯠ ꯄꯥꯔꯤꯅ ꯃꯥꯒꯤ ꯀꯥꯔꯨꯕꯠ ꯊꯧꯗꯣꯛꯈꯤꯕ ꯃꯌꯥꯝꯕ ꯂꯟꯆꯦꯟꯕꯒꯤ ꯃꯇꯨꯡ ꯏꯟꯖ ꯊꯣꯏꯅꯨ ꯊꯕꯥ, ꯈꯣꯝꯗꯣꯟꯕꯤ, ꯍꯦꯃꯥ ꯄꯣꯛꯄꯤ꯫ ꯍꯦꯃꯥꯅ ꯃꯆꯥ ꯑꯄꯤꯁꯛꯇꯨ ꯄꯝꯖ ꯌꯦꯡꯍꯧꯏ꯫ ꯀꯞꯈꯤꯗꯦ ꯍꯦꯃꯥ, ꯃꯔꯝꯗꯤ ꯃꯥ ꯈꯪꯏ, ꯃꯥꯒꯤ ꯂꯣꯌꯨꯝꯕꯅ ꯄꯖꯦꯡ ꯐꯤꯔꯥꯜ ꯄꯥꯏꯗꯨꯅ ꯍꯜꯂꯛꯈꯤꯅꯤ꯫ ꯃꯤꯔꯝꯁꯤꯗꯒꯤ ꯃꯔꯝꯗꯝꯗ ꯍꯟꯈꯤꯒꯅꯤ ꯅꯣꯡꯃꯗꯤ ꯁꯣꯏꯗꯅ꯫ ꯃꯥꯕꯨ ꯃꯆꯥꯕꯨ ꯄꯨꯝꯅꯃꯛꯄꯨ ꯂꯧꯕ ꯃꯊꯪꯂꯦꯟ ꯂꯣꯌꯨꯝꯕꯅ ꯍꯜꯂꯛꯈꯤꯒꯅꯤꯗꯣ꯫ ꯍꯦꯃꯥ ꯃꯣꯃꯣꯟ ꯅꯣꯛꯏ, ꯃꯆꯥꯕꯨ ꯅꯨꯡꯁꯤꯅ ꯌꯦꯡ, ꯃꯊꯥꯗ ꯆꯦꯠꯅ ꯀꯣꯟꯁꯤꯟꯖ, ꯇꯞꯅ ꯃꯀꯣꯛꯇ ꯆꯨꯞꯄꯤ꯫ "ꯊꯧꯅꯥ ꯂꯩꯌꯨ ꯏꯃꯥꯒꯤ ꯑꯄꯤꯁꯛ, ꯊꯧꯅꯥ ꯂꯩꯌꯨ꯫ ꯄꯟꯊꯧ ꯍꯜꯂꯛꯄ ꯉꯥꯏꯁꯤꯀꯣ꯫ ꯇꯨꯝꯃꯣꯅꯦ ꯅꯪꯕꯣ꯫ ꯁꯦ, ꯃꯤꯠꯂꯨ ꯑꯅꯤ ꯎꯏꯁꯤꯜꯂꯨꯁꯦ꯫ ꯅꯤꯡꯉꯥꯏ ꯇꯧ ꯐꯗꯦꯀꯣ꯫ ꯄꯟꯊꯧ ꯃꯥꯏꯀꯩ ꯌꯦꯡꯒꯦ ꯏꯃꯥꯟ꯫ ꯍꯪꯉꯥ ꯍꯪꯉꯥ ꯀꯞ ꯐꯗꯦꯀꯣ꯫" ꯅꯋꯥ ꯑꯄꯤꯁꯛꯅ ꯅꯣꯛꯂꯗꯨꯅ ꯃꯈꯨꯠꯅ ꯍꯦꯃꯥꯒꯤ ꯉꯛꯁꯝꯗ ꯁꯣꯛꯂꯛꯏ꯫ ꯍꯦꯃꯥ ꯃꯄꯤ ꯇꯥꯔꯦ, ꯑꯗꯨꯕꯨ ꯃꯣꯃꯣꯟ ꯅꯣꯛꯏ꯫ ꯃꯥꯂꯪꯗ ꯌꯦꯡꯂꯛꯏ꯫ ꯂꯣꯌꯨꯝꯕ ꯃꯥꯏꯀꯩ ꯊꯤꯕ ꯍꯧꯔꯛꯏ꯫ ꯊꯥꯕꯨꯝ ꯅꯤꯄꯥꯟꯒꯤ ꯃꯇꯨꯡꯗꯅꯤ ꯅꯣꯡꯉꯥꯜꯂꯝꯗꯥꯏꯗ ꯊꯨꯡꯂꯔꯦ ꯌꯥꯡꯒꯣꯏ ꯈꯨꯔꯨꯞ ꯃꯈꯣꯜ ꯑꯃꯈꯛ꯫ ꯀꯥꯔꯨꯕꯅꯤ ꯃꯁꯛ ꯈꯪꯉꯤꯗꯣ ꯇꯣꯜꯂꯕꯤ ꯍꯦꯃꯥ ꯃꯥꯅꯗꯤ꯫ ꯏꯁꯣꯟ ꯁꯣꯟꯅ ꯎꯏ ꯃꯁꯥꯗꯣ꯫ ꯍꯦꯃꯥꯒꯤ ꯃꯌꯨꯝ ꯆꯨꯔꯤ ꯇꯥꯐꯝꯗꯨꯗ ꯂꯦꯞꯄꯤ꯫ ꯂꯩꯃꯥꯏꯗ ꯃꯅꯝ ꯁꯨꯠ ꯁꯨꯠ ꯅꯝꯃꯤ꯫ ꯍꯦꯃꯥ ꯀꯔꯤ ꯃꯔꯝ ꯂꯩꯕꯒꯤꯅꯣ ꯑꯍꯤꯡ ꯑꯗꯨ ꯇꯨꯝꯊꯧ ꯀꯧꯕꯗ ꯌꯥꯗ ꯂꯦꯜꯂꯛꯄꯅꯤ꯫ ꯀꯨꯏꯔꯦꯗ ꯂꯣꯌꯨꯝꯕ ꯁꯛꯇꯝ ꯎꯉꯝꯈꯤꯗꯕ꯫ ꯃꯆꯥ ꯑꯁꯤ ꯆꯍꯤ 1 ꯃꯄꯨꯡ ꯐꯥꯈ꯭ꯔꯦꯗꯣ꯫ ꯂꯣꯌꯨꯝꯕꯗ ꯄꯟꯊꯧ ꯀꯧꯒꯦ ꯍꯥꯏꯔꯛꯂꯅꯤ, "ꯅꯪꯗꯤ ꯀꯗꯥꯏ?" ꯄꯟꯊꯧ ꯃꯥꯏꯀꯩ ꯇꯥꯛꯎ ꯍꯥꯏꯔꯛꯂꯅꯤ, "ꯅꯪꯗꯤ ꯀꯗꯥꯏ?" ꯍꯦꯃꯥ ꯐꯝꯗꯨꯅ ꯂꯩ, ꯃꯆꯥꯕꯨ ꯄꯝꯈꯠꯆꯩ꯫ ꯃꯅꯝꯗ ꯇꯞꯅ ꯇꯞꯅ ꯊꯥ ꯁꯨꯝꯕꯤ꯫ ꯅꯋꯥ ꯑꯄꯤꯁꯛ ꯃꯤꯀꯞ ꯊꯣꯛꯂꯛꯏ꯫ ꯉꯁꯤꯗꯤ ꯅꯤꯡꯉꯥꯏ ꯇꯧꯏ, ꯃꯄꯥꯟꯂꯣꯝꯗ ꯊꯣꯛꯎꯒꯨꯝ, ꯃꯃꯥꯕꯨ ꯏꯟꯁꯤꯜꯂꯤꯒꯨꯝ꯫ ꯍꯦꯃꯥ ꯍꯧꯒꯠ, ꯃꯆꯥꯕꯨ ꯃꯄꯥꯟꯗ ꯄꯨꯊꯣꯛ, ꯍꯟꯖꯤꯟꯅ ꯁꯨꯝꯒꯦ ꯈꯜꯂꯤ꯫ ꯃꯁꯝ ꯃꯁꯥ ꯏꯁꯥꯡ ꯁꯥꯡꯅ ꯊꯥꯗꯣꯛꯏ꯫ ꯉꯁꯤꯗꯤ ꯀꯌꯥ ꯆꯣꯛꯊꯔꯦ꯫ ꯉꯥꯏꯕꯒꯤ ꯋꯥꯕꯇꯅ ꯃꯥꯕꯨ ꯊꯨꯝꯍꯠꯈ꯭ꯔꯦꯗꯣ꯫ ꯂꯣꯌꯨꯝꯕ ꯅꯪꯕꯨ ꯉꯥꯏꯕ ꯑꯁꯤ ꯀꯌꯥ ꯋꯥꯔꯕ? ꯂꯥꯛꯂꯔꯣꯏꯗ꯭ꯔꯥ? ꯂꯥꯛꯈꯤꯒꯅꯤ꯫ ꯏꯈꯪ ꯈꯪꯉꯤ꯫ ꯅꯣꯡꯉꯥꯜꯂꯝꯗꯥꯏ ꯊꯥꯕꯜꯂꯛꯇ ꯀꯥꯔꯨꯕꯅꯤ꯫ ꯆꯨꯔꯤ ꯇꯥꯐꯝ, ꯏꯆꯨꯝ ꯇꯥꯐꯝꯗ ꯂꯦꯞꯂꯝꯕ ꯃꯕꯦꯝꯃ ꯃꯁꯛ ꯈꯪꯂꯒꯨꯝ ꯇꯞꯅ ꯅꯥꯍꯦꯔꯛꯏ ꯀꯥꯔꯨꯕ꯫ ꯍꯦꯃꯥ ꯆꯦꯟꯁꯤꯟꯈꯤ꯫ ꯀꯥꯔꯨꯕ ꯃꯃꯥꯏꯗ ꯅꯥꯜꯂꯤ, ꯀꯣꯏꯂꯩ ꯂꯩꯗꯨꯅ ꯑꯉꯥꯎꯕꯤꯒꯨꯝ ꯑꯃꯝꯕ ꯂꯛꯇ ꯌꯦꯡꯂꯛꯏ꯫ "ꯀꯥꯔꯨꯕ, ꯅꯕꯨꯡꯉꯣꯗꯤ ꯀꯗꯥꯏ ꯀꯥꯔꯨꯕ? ꯅꯕꯨꯡꯉꯣꯗꯤ ꯀꯗꯥꯏꯅꯣ?" ꯀꯥꯔꯨꯕ ꯁꯣꯔ ꯐꯤ ꯐꯤ ꯀꯥꯝꯂꯛꯏ꯫ ꯍꯦꯃꯥ ꯃꯤꯄꯥꯏꯅ ꯅꯋꯥ ꯑꯄꯤꯁꯛ ꯄꯝꯖ ꯆꯨꯔꯤ ꯇꯥꯐꯝꯗ ꯆꯦꯟꯊꯔꯛꯏ꯫ ꯀꯣꯏꯂꯩ ꯂꯩꯗꯨꯅ ꯌꯦꯡꯂꯦ ꯑꯗꯨꯃꯛ꯫ "ꯂꯣꯌꯨꯝꯕ! ꯂꯣꯌꯨꯝꯕ! ꯂꯣꯌꯨꯝꯕ!" ꯃꯊꯥꯒꯤ ꯅꯋꯥ ꯃꯥꯗꯤ ꯇꯨꯃꯤꯟ ꯂꯩꯈꯤ꯫ ꯍꯦꯃꯥꯅ ꯍꯧꯅ ꯍꯧꯅ ꯂꯥꯎꯕꯗꯨ ꯇꯥꯕꯒ ꯃꯆꯦꯝ ꯊꯣꯏꯅꯨ ꯊꯕ ꯃꯤꯀꯞ ꯊꯣꯛꯂꯛꯂ ꯃꯥꯜꯂꯦ꯫ ꯃꯤꯄꯥꯏꯅ ꯆꯦꯟꯊꯣꯔꯛꯏ꯫ ꯍꯦꯃꯥ ꯃꯇꯧ ꯎꯔꯦ, ꯀꯥꯔꯨꯕ ꯃꯇꯧ ꯎꯔꯦ꯫ ꯑꯣ, ꯁꯣꯏꯗ꯭ꯔꯦꯗꯀꯣ꯫ ꯄꯥꯔꯤ ꯃꯩꯇ꯭ꯔꯕꯥꯛꯀꯤ ꯂꯥꯟꯐꯝꯗ ꯃꯊ꯭ꯋꯥꯏ ꯊꯥꯔꯝꯂꯒꯅꯤ꯫ ꯀꯥꯔꯨꯕ ꯃꯇꯣꯝꯇ ꯃꯕꯦꯝꯃ ꯍꯦꯃꯥꯗ ꯄꯥꯎ ꯇꯝꯕ ꯆꯦꯜꯂꯛꯏꯕ ꯑꯣꯏꯒꯅꯤ꯫ ꯑꯣ, ꯄꯥꯝꯃꯨꯏꯗ ꯄꯥꯔꯤ ꯄꯤꯁꯛ, ꯅꯄꯥꯔꯤ ꯑꯄꯤꯁꯛ ꯑꯁꯤ ꯀꯅꯥꯗ ꯁꯤꯟꯅꯔꯝꯕꯅꯣ? ꯀꯝꯗꯧꯁꯤꯕ? ꯍꯦꯃꯥ ꯃꯇꯧ ꯌꯦꯡꯕ ꯉꯝꯂꯣꯏꯗꯧꯔꯤ꯫ ꯊꯣꯏꯅꯨ ꯊꯕ ꯀꯞꯄꯤ꯫ ꯍꯦꯃꯥ ꯑꯉꯥꯎꯕꯤ ꯑꯣꯏꯔꯦ꯫ ꯑꯁꯨꯛ ꯀꯨꯏꯕ ꯂꯣꯌꯨꯝꯕ ꯍꯜꯂꯛꯈꯤꯅꯤ ꯑꯁꯥꯗ ꯍꯤꯡꯂꯛꯄꯅꯤ꯫ ꯃꯥ ꯑꯍꯦꯟꯕ ꯑꯋꯥꯕ ꯑꯃ ꯈꯥꯡꯕ ꯉꯝꯂꯔꯣꯏ꯫ ꯃꯆꯥ ꯑꯄꯤꯁꯛꯀ ꯄꯨꯟꯅ ꯂꯩꯃꯥꯏ ꯊꯛꯇ ꯇꯨꯊꯔꯛ ꯇꯦꯡꯊꯥꯔꯦ꯫ ꯃꯆꯦꯝ ꯑꯅꯤꯅ ꯆꯦꯟꯁꯤꯟ ꯃꯅꯥꯎꯕꯨ ꯊꯦꯝꯖꯤꯟꯕꯤꯔꯦ꯫ ꯀꯥꯔꯨꯕ ꯆꯪꯁꯤꯟꯈꯤꯗꯨꯅ ꯃꯕꯦꯝꯃꯗ ꯀꯞꯀꯅꯨꯒꯨꯝ ꯃꯔꯩꯅ ꯂꯦꯛꯏ꯫ ꯃꯃꯩꯅ ꯅꯋꯥ ꯑꯄꯤꯁꯛꯇ ꯅꯥꯜꯂꯤ꯫ ꯀꯩꯁꯨ ꯈꯪꯖꯗꯕ ꯅꯋꯥꯗꯨꯅ ꯌꯥꯡꯒꯣꯏ ꯃꯃꯩ ꯄꯥꯏꯗꯨꯅ ꯁꯥꯟꯅꯩ, ꯅꯣꯛꯏ꯫ ꯂꯥꯏꯕꯛ ꯊꯤꯕꯤ ꯍꯦꯃꯥꯕꯨ ꯊꯦꯝꯉꯝꯗ꯭ꯔꯦ ꯀꯅꯥꯅꯁꯨ꯫ ꯌꯦꯡꯉꯝꯗ꯭ꯔꯦ ꯃꯇꯧ ꯃꯥꯗꯤ ꯅꯨꯡꯁꯤꯕꯤ꯫ "ꯂꯣꯌꯨꯝꯕ, ꯑꯩꯕꯨ ꯀꯔꯤ ꯑꯣꯏꯌꯨꯒꯦ? ꯂꯣꯌꯨꯝꯕ ꯅꯋꯥꯅ ꯄꯥꯔꯤ ꯑꯄꯤꯁꯛ ꯑꯁꯤ ꯏꯀꯥꯗ ꯁꯤꯟꯅꯔꯝ꯫ ꯅꯪꯒꯤ ꯅꯃꯤꯅ ꯀꯔꯤꯒꯤ ꯁꯥꯝꯈꯤꯕꯅꯣ? ꯄꯟꯊꯧ ꯀꯗꯥꯏꯅꯣ ꯅꯄꯥꯔꯤꯅ ꯏꯐꯝꯗ ꯍꯪꯂꯛꯂꯕꯗꯤ ꯅꯅꯥꯎꯅ ꯀꯔꯤ ꯈꯨꯝꯃꯨꯒꯦ? ꯑꯩ ꯋꯥꯔꯦꯗ ꯂꯣꯌꯨꯝꯕ, ꯅꯅꯥꯎ ꯏꯕꯤꯗꯤ ꯋꯥꯔꯦꯗ꯫" "ꯏꯆꯦꯝꯒꯤ ꯍꯦꯃꯥ, ꯀꯔꯤ ꯑꯣꯏꯔꯁꯤꯒꯦꯅꯦ ꯅꯇꯧꯁꯤꯕꯣ ꯍꯦꯃꯥ?" ꯑꯗꯨꯕꯨ ꯀꯗꯣꯝꯗꯒꯤꯅꯣ ꯃꯤꯄꯥꯏꯅ ꯆꯦꯟꯁꯤꯜꯂꯛꯏ ꯁꯥꯍꯨꯝ ꯑꯃ꯫ ꯇꯥꯖꯅꯤꯡꯕ ꯈꯣꯟꯖꯦꯜ ꯑꯗꯨꯁꯨ ꯂꯣꯏꯅꯔꯛꯏꯗꯣ꯫ ꯑꯣ, ꯀꯨꯏꯔꯦꯗꯣ ꯅꯄꯥꯎ ꯇꯥꯈꯤꯗꯕ꯫ ꯀꯨꯏꯔꯦꯗ ꯆꯦꯡꯂꯧ ꯎꯈꯤꯗꯕ꯫ ꯀꯨꯏꯔꯦꯗꯣ ꯈꯣꯟꯖꯦꯜ ꯑꯗꯨ ꯇꯥꯈꯤꯗꯕ꯫ "ꯌꯥꯏ, ꯀꯩꯗꯧꯔꯦ ꯌꯥꯏ?" ꯍꯦꯃꯥ ꯉꯛꯅ ꯌꯦꯡꯂꯛꯏ꯫ ꯃꯆꯥꯕꯨ ꯃꯊꯥꯗ ꯆꯦꯠꯅ ꯀꯣꯟꯁꯤꯟ ꯑꯉꯥꯎꯕꯤꯒꯨꯝ ꯇꯦꯡꯊꯥꯔꯝꯂꯤꯕ꯫ ꯂꯦꯞꯄꯤ꯫ ꯄꯥꯔꯤ ꯃꯤꯄꯥꯏꯅ ꯍꯦꯃꯥꯕꯨ ꯀꯣꯡꯈꯠꯄꯤ꯫ "ꯑꯣ, ꯑꯣꯟꯊꯣꯛꯏꯗ ꯀꯥꯔꯨꯕ ꯅꯪꯕꯣ꯫ ꯅꯕꯦꯝꯃꯕꯨ ꯍꯦꯛ ꯇꯦꯡꯊꯥꯍꯜꯂꯤꯗ ꯂꯛꯅꯕꯤꯗꯨꯅ꯫ ꯂꯃꯈꯥꯡꯗ ꯑꯩꯅ ꯅꯪꯒꯤ ꯅꯥꯆꯣꯝ ꯍꯦꯛꯂꯤꯉꯩ ꯀꯥꯔꯨꯕꯅ ꯅꯪꯕꯨ ꯏꯄꯥꯔꯤ ꯑꯄꯤꯁꯛꯄꯨ ꯎꯅꯤꯡꯃꯟꯈ꯭ꯔ ꯃꯥꯜꯂꯦ꯫ ꯑꯩꯕꯨ ꯉꯥꯏꯔꯝꯗ ꯃꯇꯣꯝꯇ ꯆꯦꯟꯈ꯭ꯔꯤꯕꯅꯤ꯫ ꯀꯥꯔꯨꯕ, ꯅꯕꯦꯝꯃꯕꯨ ꯅꯇꯧꯅ ꯀꯞꯍꯜꯂꯤꯗꯣ꯫ ꯑꯣꯟꯊꯣꯛꯏꯗ, ꯑꯩꯒꯤ ꯀꯞꯆꯦꯠꯄꯤ ꯅꯪꯕꯨ ꯌꯥꯏ꯫" ꯍꯦꯃꯥ ꯀꯞꯇꯨꯅ ꯄꯥꯔꯤ ꯃꯊꯥꯗ ꯆꯪꯁꯤꯟꯈꯤ꯫ ꯄꯦꯟꯅ ꯀꯞꯄꯤ꯫ ꯑꯋꯥꯕ ꯄꯨꯕ ꯇꯦꯡꯊꯥꯈꯣꯜ ꯑꯣꯏꯗ꯭ꯔꯦꯗꯣ꯫ ꯃꯤꯀꯨꯞꯇꯨꯒꯤ ꯅꯨꯡꯉꯥꯏꯕꯅ ꯌꯣꯝꯁꯤꯜꯂꯕ ꯊꯃꯣꯏ ꯊꯨꯝꯕ ꯇꯦꯡꯊꯥꯈꯣꯜꯅꯤ꯫ ꯄꯥꯔꯤ ꯌꯦꯡꯉꯝꯗꯦ ꯃꯇꯧꯗꯣ꯫ ꯊꯣꯏꯅꯨ ꯊꯕꯥ ꯃꯄꯤ ꯁꯤꯟꯊꯥ ꯍꯦꯃꯥ ꯃꯇꯧꯕꯨ ꯌꯦꯡꯉꯝꯗꯅ ꯌꯦꯡꯖꯔꯤꯕ꯫ ꯂꯣꯏꯔꯦꯗꯅ ꯑꯋꯥꯕ, ꯂꯣꯏꯔꯦꯗꯅ꯫ ꯊꯣꯏꯅꯨ ꯊꯕꯥ ꯀꯞꯅꯣꯛꯅꯤ꯫ ꯄꯥꯔꯤꯅ ꯅꯋꯥ ꯑꯄꯤꯁꯛ ꯄꯝꯈꯠꯂꯤ꯫ ꯍꯦꯃꯥꯕꯨ ꯃꯈꯨꯠ ꯅꯥꯝꯃꯅ ꯀꯣꯟꯁꯤꯟꯕꯤ꯫ ꯃꯇꯩ ꯑꯅꯤꯗ ꯅꯣꯛꯂꯗꯨꯅ ꯌꯦꯡꯖ ꯅꯤꯡꯇꯝꯅ, "ꯑꯩꯕꯨ ꯍꯥꯟꯅ ꯏꯌꯥꯝꯕ ꯑꯉꯝꯍꯜꯅ ꯆꯠꯆꯔꯨ, ꯄꯥꯎ ꯇꯝꯖꯔꯨ ꯃꯥꯡꯖꯧꯅꯅ ꯊꯥꯕꯤꯔꯛꯄꯅꯤ꯫ ꯏꯇꯩꯃꯅꯤꯕꯨ ꯑꯩꯈꯣꯏꯅ ꯂꯥꯟ ꯃꯥꯏ ꯄꯥꯛꯂꯦ꯫ ꯄꯨꯝꯅꯃꯛ ꯃꯥꯏꯊꯤꯕ ꯄꯤꯔꯦ꯫ ꯏꯌꯨꯝ ꯑꯉꯣꯝ ꯈꯨꯕꯝ ꯍꯟꯖꯤꯟꯕ ꯉꯝꯖꯔꯦꯗꯣ꯫ ꯊꯨꯅꯃꯛ ꯃꯩꯇ꯭ꯔꯕꯥꯛ ꯃꯥꯏꯀꯩ ꯄꯥꯡꯂꯒꯅꯤ꯫ ꯍꯥꯟꯅꯒꯨꯝ ꯏꯌꯨꯝ ꯂꯝꯗꯥꯏꯗ ꯂꯩꯔꯨꯔꯁꯤ꯫ ꯋꯥꯕ ꯂꯣꯏꯔꯦ ꯏꯇꯩꯃꯅꯤꯃꯛ, ꯋꯥꯕ ꯂꯣꯏꯔꯦ꯫" ꯊꯣꯏꯅꯨ ꯊꯕꯥ ꯄꯥꯎꯗꯨꯗ ꯀꯞꯄꯤ꯫ ꯍꯔꯥꯎꯃꯟꯈꯤꯕꯅ ꯏꯃꯨꯡꯔꯣꯝꯗ ꯆꯦꯟꯁꯤꯟꯈꯤ꯫ ꯃꯅꯦꯝ ꯂꯩꯃꯗ ꯄꯥꯎꯗꯝꯖꯕꯅꯤ꯫ ꯍꯦꯃꯥꯕꯨ ꯏꯃꯨꯡꯔꯣꯝꯗ ꯄꯥꯔꯤꯅ ꯄꯨꯁꯤꯟꯕꯤꯈꯤ꯫ ꯃꯄꯤ ꯅꯥꯟꯊꯣꯛꯄꯤ, ꯐꯥꯗꯣꯛꯂꯕꯤ ꯁꯝꯂꯥꯡ ꯃꯆꯣꯏ ꯁꯦꯝꯖꯤꯟꯕꯤ, ꯐꯤꯖꯤ ꯐꯤꯅꯥ ꯈꯨꯝꯖꯤꯟꯕꯤ, ꯃꯆꯥ ꯑꯄꯤꯁꯛ ꯇꯨꯝꯊꯈ꯭ꯔꯦ꯫ ꯐꯃꯨꯡꯗ ꯁꯨꯝꯕꯤ꯫ ꯍꯦꯃꯥ ꯃꯤꯄꯥꯏꯅ ꯈꯨꯗꯛꯇꯨꯗ ꯂꯣꯌꯨꯝꯕ ꯃꯥꯅ ꯁ꯭ꯋꯥꯏ ꯃꯥꯡꯈ꯭ꯔꯅꯤꯒꯨꯝ ꯀꯌꯥ ꯃꯤꯄꯥꯏꯖ ꯃꯤꯠꯂꯨ ꯂꯥꯏꯖ ꯑꯅꯤ ꯏꯔꯥꯅ ꯇꯅꯤꯛ ꯇꯅꯤꯛ ꯇꯇꯨ ꯇꯇꯨ ꯌꯦꯡꯖꯔꯤꯕꯅꯤ꯫ ꯃꯈꯨꯠ ꯃꯆꯥ ꯑꯅꯤꯗꯨꯅ ꯅꯋꯥ ꯑꯄꯤꯁꯛꯀꯨꯝ ꯂꯣꯌꯨꯝꯕ ꯐꯤꯖꯤꯗ ꯆꯦꯠꯅ ꯄꯥꯏꯁꯤꯟꯖꯩ꯫ ꯆꯠꯈꯤꯕ ꯌꯥꯔꯣꯏ ꯊꯦꯡꯂꯤ꯫ ꯄꯥꯔꯤ ꯃꯈꯣꯡ ꯊꯥꯡꯗꯣꯛꯄ ꯉꯝꯂꯔꯣꯏꯗꯣ꯫ ꯅꯣꯛꯂꯗꯨꯅ ꯍꯦꯃꯥꯗ ꯌꯦꯡ꯫ "ꯑꯩ ꯆꯠꯂꯔꯣꯏꯅꯦ, ꯅꯅꯥꯛꯇꯒꯤ ꯂꯥꯞꯂꯔꯣꯏꯅꯦ ꯌꯥꯏ꯫ ꯁꯦ, ꯄꯥꯝꯕꯣꯝꯁꯤꯗ ꯉꯥꯊꯗꯨꯅꯅꯦ ꯉꯥꯏꯍꯥꯛꯇ ꯇꯨꯝꯈꯨꯟ ꯇꯥꯂꯨꯒꯕ ꯅꯪꯕꯨ꯫ ꯌꯥꯏ, ꯑꯩꯅ ꯅꯪꯕꯨ ꯏꯄꯥꯔꯤ ꯑꯄꯤꯁꯛꯄꯨ ꯈꯛ ꯊꯥꯗꯣꯛꯂꯔꯣꯏꯅꯦ꯫ ꯍꯦꯃꯥ ꯊꯥꯖꯗꯦ ꯃꯇꯥꯒꯨꯝ ꯃꯉꯛ ꯍꯥꯏ꯫ ꯄꯥꯔꯤꯅ ꯋꯥꯔꯅꯨ, ꯋꯥꯕ ꯂꯣꯏꯔꯦꯒꯨꯝ ꯃꯃꯣꯟ ꯅꯣꯛ ꯍꯦꯃꯥꯕꯨ ꯃꯊꯥꯗ ꯊꯝꯈꯤ꯫ ꯃꯤꯠꯂꯨ ꯑꯅꯤꯅ ꯃꯄꯥꯔꯤ ꯑꯄꯤꯁꯛꯇ ꯀꯌꯥ ꯄꯥꯝꯃꯨꯅ ꯌꯦꯡꯂꯤꯕ꯫ ꯊꯥꯗꯣꯛꯂꯝꯂꯅꯤꯗꯀꯣ ꯃꯤꯔꯩꯕ, ꯃꯇꯝ ꯈꯔ ꯆꯪꯖꯐꯝ ꯄꯤꯅꯕꯤꯈꯤꯕ ꯇꯧꯕꯤꯃꯜ ꯄꯥꯔꯤ ꯃꯥꯅ ꯀꯥꯎꯔꯣꯏꯗꯣ꯫ ꯄꯨꯗꯨꯅ ꯍꯜꯂꯒꯅꯤ ꯃꯥꯒꯤ ꯌꯥꯏ ꯃꯄꯥꯔꯤ ꯑꯄꯤꯁꯛ, ꯄꯂꯦꯝ, ꯃꯅꯦꯝ ꯑꯣꯏꯕꯤ, ꯃꯇꯩ ꯑꯅꯤ ꯄꯨꯝꯅꯃꯛꯄꯨ ꯃꯌꯨꯝ ꯑꯉꯣꯝꯗ ꯍꯥꯏꯅ ꯍꯨꯝꯅ ꯄꯥꯜꯂꯨꯔꯒꯅꯤꯗꯣ꯫ ꯍꯦꯃꯥ ꯇꯨꯝꯊꯈ꯭ꯔꯦ꯫ ꯌꯦꯡꯂꯨꯕꯗ ꯃꯇꯧ ꯃꯥꯗꯤ ꯄꯥꯝꯃꯨꯕꯤ꯫ ꯄꯥꯔꯤꯇꯅ ꯃꯥꯕꯨ ꯁꯨꯝꯕꯤꯈ꯭ꯔꯦꯗꯣ꯫ ꯏꯄꯪ ꯄꯪꯖ ꯅꯤꯡꯊꯦꯝ ꯃꯀꯥ ꯅꯨꯡꯗꯤ ꯁꯅꯥ ꯀꯣꯅꯨꯡꯗꯒꯤ ꯂꯥꯛꯈꯤꯕꯤꯗꯨꯔꯥ ꯃꯊꯥꯗ ꯌꯥꯇꯥꯔꯤꯕꯤꯁꯤꯕꯣ? ꯑꯉꯣꯝ ꯃꯁꯥꯏꯀꯣꯜꯗ ꯁꯩꯗꯥꯡꯂꯛꯈꯤꯕꯤ, ꯃꯥꯅ ꯍꯟꯖꯤꯟ ꯍꯟꯖꯤꯟ ꯏꯟꯊꯣꯛꯄꯤꯈꯤꯕꯤ ꯊꯥꯏꯅꯒꯤ ꯅꯨꯄꯤ ꯃꯆꯥꯗꯨꯅꯤꯀꯣ ꯃꯊꯥꯗ ꯇꯨꯝꯂꯤꯕꯤ, ꯃꯊꯥꯗ ꯄꯣꯊꯥꯔꯤꯕꯤ ꯑꯁꯦ꯫ ꯅꯪꯒ ꯊꯦꯡꯅꯔꯝꯗ꯭ꯔꯕ ꯄꯨꯟꯁꯤꯒꯤ ꯃꯒꯨꯟ ꯍꯥꯏꯕꯗꯨ ꯂꯩꯔꯝꯈꯤꯗ꯭ꯔꯥ? ꯄꯨꯟꯁꯤ ꯑꯁꯤ ꯄꯨꯟꯁꯤ ꯑꯣꯏꯔꯝꯂꯣꯏꯀꯣ꯫ ꯄꯥꯔꯤ ꯄꯣꯊꯥꯕ ꯅꯥꯏꯗ ꯌꯦꯡꯖꯔꯤꯕ ꯃꯨꯁꯤ ꯃꯨꯁꯤ ꯉꯥꯜꯂꯤꯕꯤ ꯊꯃꯣꯏꯒꯤ ꯇꯝꯐꯥꯌꯥꯏ ꯑꯄꯤꯁꯛ ꯑꯗꯨꯗ ꯃꯁꯥꯗꯤ ꯇꯨꯝꯊꯧ ꯀꯧꯕꯗ ꯃꯌꯥꯗ꯭ꯔꯦ꯫ ꯃꯥꯕꯨ ꯀꯅꯥꯅ ꯁꯨꯝꯕꯤꯔꯒꯅꯤ? ꯄꯨꯝꯅꯃꯛꯅ ꯇꯨꯝꯃꯟꯅꯤ ꯆꯩꯕꯤꯈꯤꯕ ꯑꯁꯤ ꯊꯦꯡꯅꯔꯝꯗ꯭ꯔꯕ ꯄꯨꯟꯁꯤꯒꯤ ꯃꯃꯜ ꯍꯥꯏꯕꯗꯨꯅ ꯀꯔꯤ ꯑꯣꯏꯔꯝꯒꯕ ꯇꯝꯕ ꯄꯨꯟꯁꯤꯗ? ꯂꯃꯈꯥꯡꯗ ꯂꯣꯟꯅ ꯍꯦꯛꯆꯔꯛꯄ ꯂꯩ ꯅꯥꯆꯣꯝ ꯑꯗꯨ ꯍꯦꯃꯥꯒꯤ ꯌꯦꯠꯀꯤ ꯅꯥꯞꯄꯗ ꯇꯞꯅ ꯆꯤꯟꯁꯤꯟꯕꯤ, ꯃꯑꯣꯡ ꯇꯥꯅ ꯁꯦꯝꯖꯤꯟꯕꯤ꯫ ꯅꯣꯡꯉꯥꯜꯂꯛꯂꯦ꯫ ꯑꯃꯝꯕꯒꯤ ꯃꯍꯨꯠ ꯑꯉꯥꯟꯕꯅ ꯁꯤꯟꯈꯤꯕ, ꯊꯃꯣꯏ ꯑꯅꯤ ꯏꯇꯤꯟꯅꯈꯤꯕ꯫ ꯀꯩꯗꯧꯅ ꯀꯤꯔꯨꯒꯅꯤ ꯑꯋꯥꯕ ꯑꯃꯃꯨꯛ? ꯀꯩꯗꯧꯅ ꯃꯤꯄꯥꯏꯔꯨꯒꯅꯤ ꯄꯨꯟꯁꯤ ꯃꯊꯦꯜ ꯑꯃꯒꯤꯗꯃꯛ? ꯑꯔꯣꯏꯕꯗ ꯄꯥꯔꯤ ꯃꯃꯤꯠ ꯑꯅꯤ ꯎꯏꯁꯤꯟꯈꯤ꯫ ꯆꯣꯛꯊꯔꯕ ꯊꯃꯣꯏꯅ ꯁꯣꯜꯍꯧꯏꯗꯣ꯫ ꯀꯅꯥꯒꯤ ꯅꯂꯥꯏ ꯐꯤꯔꯤꯕꯤ ꯑꯣꯏꯕꯤꯌꯣ, ꯏꯐꯝꯗꯗꯤ ꯇꯝꯐꯥꯌꯥꯏ ꯑꯣꯏꯕꯤꯌꯣ꯫ ꯄꯨꯟꯁꯤꯒꯤ ꯑꯔꯣꯟꯕ ꯆꯦꯕꯥꯡꯗ ꯏꯁꯤꯟꯕꯤꯕꯗꯤ ꯋꯥꯍꯩ ꯑꯁꯤꯇ꯫ ꯃꯤꯔꯥꯏꯕꯤꯅꯨ ꯂꯩꯅꯨꯡꯁꯤ, ꯍꯥꯏꯖꯕꯗꯤ ꯑꯁꯤꯈꯛ꯫ ꯍꯣꯌꯥꯔꯣꯕ ꯄꯥꯝꯃꯨꯕꯤ, ꯑꯩꯁꯦ ꯅꯪꯒꯤ ꯑꯣꯏꯖꯔꯣ, ꯑꯩꯁꯦ ꯅꯪꯒꯤ ꯑꯣꯏꯖꯔꯣ꯫ ꯄꯥꯔꯤꯒꯤ ꯆꯣꯛꯊꯔꯕ, ꯏꯀꯪ ꯀꯪꯁꯤꯜꯂꯕ ꯆꯤꯟꯕꯥꯜ ꯊꯛ ꯈꯥ ꯃꯃꯣꯟꯅꯩ꯫ ꯉꯁꯤꯗꯤ ꯃꯤꯅꯣꯛ ꯑꯗꯨ ꯀꯌꯥ ꯃꯀꯥ ꯂꯥꯝꯂꯕ꯫ ꯈꯨꯔꯥꯏ ꯂꯩꯃ ꯈꯣꯝꯗꯣꯟꯕꯤꯅ ꯍꯥꯏꯈꯤꯕ ꯑꯗꯨ ꯆꯨꯝꯂꯝꯂꯦꯗꯀꯣ꯫ ꯌꯥꯏꯃ ꯁꯨꯝꯂꯥꯡꯒꯤ ꯃꯥꯒꯤ ꯐꯤꯖꯤꯒꯤ ꯃꯅꯤ ꯑꯁꯤ ꯑꯣꯏꯔꯦꯗꯀꯣ ꯑꯉꯥꯎꯕ꯫ ꯇꯝꯐꯥꯌꯥꯏ ꯑꯣꯏꯕꯤ ꯀꯅꯥꯅ ꯃꯊꯥꯗꯒꯤ ꯁꯦꯠꯇꯨꯅ ꯃꯨꯟꯈ꯭ꯔꯦꯗꯀꯣ꯫ ꯑꯁꯨꯛ ꯂꯨꯅ ꯆꯦꯛꯁꯤꯟꯅ ꯄꯥꯝꯃꯨꯅ ꯀꯅꯥ ꯈꯪꯍꯟ ꯎꯍꯟꯗ ꯊꯝꯖꯔꯛꯄ ꯄꯂꯦꯝ ꯑꯣꯏꯕꯤ ꯊꯃꯣꯏꯒꯤ ꯃꯅꯤ꯫ ꯑꯉꯣꯝ ꯄꯨꯝꯕꯒꯤ ꯑꯅꯤ ꯁꯨꯗꯕ ꯃꯔꯜ ꯃꯆꯥ ꯄꯥꯔꯤ ꯄꯤꯁꯛꯁꯦ꯫